ꯄꯥꯟꯕ ꯂꯩꯕꯥꯛ ꯑꯃꯗ ꯃꯁꯛ ꯃꯇꯧ ꯌꯥꯝꯅ ꯐꯖꯕꯤ ꯃꯥꯏꯕꯤ ꯅꯍꯥ ꯃꯉꯥꯒꯤ ꯋꯥꯔꯤꯅꯤ꯫ ꯃꯥꯏꯕꯤ ꯅꯍꯥ ꯃꯉꯥ ꯑꯁꯤ ꯂꯩꯕꯥꯛ ꯑꯗꯨꯗ ꯃꯃꯤꯡ ꯌꯥꯝꯅ ꯆꯠꯄꯤ ꯍꯥꯏꯕꯗꯨ ꯑꯣꯏꯔꯝꯃꯤ꯫ ꯃꯥꯏꯕꯤ ꯃꯉꯥ ꯑꯁꯤ ꯃꯁꯛ ꯃꯇꯧ ꯌꯥꯝꯅ ꯐꯖꯕ ꯈꯛꯇ ꯅꯠꯇꯅ, ꯂꯥꯏ ꯇꯤꯟꯒꯤ ꯃꯇꯥꯡꯗ ꯌꯥꯝꯅ ꯍꯩꯕ, ꯃꯣꯏꯅ ꯐꯥꯎꯕ ꯂꯥꯏꯐꯥꯎ ꯑꯁꯤ ꯌꯥꯝꯅ ꯆꯨꯝꯕ, ꯃꯍꯩꯁꯨ ꯌꯥꯝꯅ ꯍꯩꯕ ꯍꯥꯏꯕꯗꯨ ꯑꯣꯏꯔꯝꯃꯤ꯫ ꯑꯗꯨꯒ ꯃꯤꯌꯥꯝꯅ ꯈ꯭ꯋꯥꯏꯗꯒꯤ ꯌꯦꯡꯕ ꯄꯥꯝꯅꯔꯤꯕ ꯑꯁꯤ ꯃꯣꯏ ꯃꯉꯥꯒꯤ ꯖꯒꯣꯏ ꯑꯁꯤꯅꯤ꯫ ꯃꯣꯏ ꯃꯉꯥꯒꯤ ꯖꯒꯣꯏ ꯑꯁꯤ ꯑꯗꯨꯛꯀꯤ ꯃꯇꯤꯛ ꯐꯖꯩ, ꯑꯗꯨꯅ ꯃꯤꯁꯤꯡꯅ ꯄꯥꯝꯅꯩ, ꯉꯥꯎꯅꯩ ꯍꯥꯏꯕꯒꯤ ꯃꯇꯤꯛ ꯃꯣꯏ ꯃꯉꯥꯕꯨ ꯅꯨꯡꯁꯤꯗꯕ, ꯀꯜꯂꯛꯄ ꯃꯤꯁꯨ ꯀꯌꯥꯅꯤ꯫ ꯑꯍꯜ ꯍꯅꯨꯕ ꯑꯃ ꯃꯁꯥ ꯅꯥꯟꯅ ꯂꯣꯏꯁꯤꯜꯂꯤ꯫ ꯃꯃꯧ ꯅꯨꯄꯤꯅ, "ꯑꯩꯈꯣꯏ ꯄꯥꯕꯁꯦ ꯃꯁꯥ ꯌꯥꯝ ꯅꯥꯜꯂꯤꯗ꯫ ꯄꯥꯕ, ꯀꯥꯏ ꯆꯠꯂꯨꯒꯦ ꯍꯥꯏꯅꯣ?" "ꯑꯁ꯭ꯋꯥꯏ ꯐꯥꯎꯗꯪ ꯊꯣꯛꯂꯨꯈꯤꯒꯦ꯫ ꯌꯨꯝꯗ ꯁꯨꯝ ꯂꯩꯁꯤꯟꯕꯁꯦ ꯕꯤꯕꯨꯂꯥ ꯑꯃ ꯆꯨꯏ, ꯋꯥꯈꯜꯒ ꯊꯣꯛꯇꯦ꯫" "ꯄꯥꯕꯅ ꯆꯠꯂꯤꯗꯣ ꯀꯗꯥꯏꯗꯅꯣ ꯍꯥꯏꯕ ꯈꯪꯉꯤꯗ꯫ ꯊꯪꯅꯕ ꯈꯨꯜꯒꯤ ꯂꯥꯏ ꯍꯔꯥꯎꯕ ꯃꯈꯣꯜꯁꯦ ꯇꯥꯕꯗ ꯃꯥꯏꯕꯤ ꯃꯦꯝꯆꯥꯍꯣꯏꯒꯤ ꯀꯥꯡꯕꯨꯗꯣ ꯌꯦꯡꯕ ꯆꯠꯇꯣꯏ ꯑꯣꯏꯔꯝꯅꯤ꯫" "ꯍꯥꯏ, ꯈꯪꯂꯗꯤ ꯀꯔꯤꯒꯤ ꯍꯪꯉꯛꯏꯅꯣꯅꯦꯍꯦ? ꯑꯣ, ꯆꯠꯂꯦꯀꯣ, ꯑꯩ ꯆꯠꯂꯦ꯫ ꯃꯣꯏ ꯃꯉꯥꯒꯤ ꯖꯒꯣꯏ ꯑꯗꯨ ꯌꯦꯡꯂꯨꯒꯦ꯫" "ꯑꯩꯈꯣꯏ ꯄꯥꯕꯒꯤ ꯃꯈꯣꯡ ꯑꯁꯦ ꯀꯌꯥ ꯊꯨꯅ ꯊꯥꯡꯉꯤꯅꯣ ꯌꯦꯡꯉꯨꯅꯦ꯫ ꯌꯨꯝꯗꯅ ꯁꯣꯜꯂꯤꯕ ꯃꯥꯏꯕꯤ ꯃꯦꯝꯆꯥꯍꯣꯏ ꯖꯒꯣꯏ ꯌꯦꯡꯅꯤ ꯍꯥꯏꯔꯗꯤ ꯆꯦꯟꯈ꯭ꯔꯁꯦ꯫" ꯃꯥꯏꯕꯤ ꯃꯉꯥꯗꯨꯒꯤ ꯖꯒꯣꯏ ꯌꯦꯡꯅꯕ ꯍꯣꯠꯅꯕꯗ ꯅꯍꯥꯗꯤ ꯂꯥꯏꯔꯗꯅ ꯍꯅꯨ ꯍꯅꯥ ꯐꯥꯎꯕ ꯂꯥꯛꯅ ꯐꯥꯅꯕ ꯉꯝꯅꯔꯝꯗꯦ꯫ ꯃꯥꯏ ꯃꯥꯒꯤ ꯅꯨꯄꯤꯁꯤꯡꯗꯤ ꯃꯩ ꯍꯧꯅ ꯁꯥꯎꯅꯔꯝꯃꯤ, ꯑꯗꯨꯕꯨ ꯃꯥꯏꯕꯤ ꯃꯉꯥ ꯑꯗꯨ ꯅꯤꯌꯣꯝ ꯆꯨꯝꯗꯕ ꯐꯠꯇꯕ ꯊꯕꯛꯇꯤ ꯁꯨꯛꯌꯥ ꯌꯥꯗꯦ꯫ ꯂꯥꯏ ꯍꯔꯥꯎꯕ ꯈꯛꯇ ꯅꯠꯇꯅ ꯂꯥꯏ ꯇꯤꯟ ꯌꯦꯡꯕ ꯀꯣꯅꯨꯡꯒꯤ ꯊꯕꯛ ꯊꯧꯔꯝꯗꯁꯨ ꯃꯣꯏ ꯃꯉꯥ ꯑꯁꯤ ꯌꯥꯎꯔꯝꯃꯤ꯫ ꯃꯣꯏ ꯃꯔꯤꯅ ꯃꯦꯝꯆꯥꯕꯨꯗꯤ ꯏꯆꯦ ꯍꯥꯏꯅ ꯀꯧꯏ, ꯑꯇꯩꯗꯤ ꯃꯤꯡ ꯀꯧꯅꯩ꯫ ꯃꯥꯏꯕꯤ ꯃꯦꯝꯆꯥꯅ, "ꯑꯩꯈꯣꯏ ꯃꯉꯥ ꯍꯧꯖꯤꯛ ꯂꯥꯏ ꯍꯔꯥꯎꯕꯒꯤ ꯃꯇꯝꯁꯨ ꯂꯣꯏꯔꯕꯅꯤꯅ ꯀꯣꯅꯨꯡꯗ ꯏꯅꯤꯡꯊꯧꯅ ꯀꯧꯔꯤꯁꯦ ꯑꯃꯨꯛ ꯆꯠꯂꯨꯁꯤ꯫" ꯃꯥꯏꯕꯤ ꯃꯔꯤꯁꯨꯕꯤ ꯑꯗꯨꯅ, "ꯆꯠꯇꯕ ꯌꯥꯔꯣꯏ꯫ ꯑꯗꯣ ꯏꯆꯦ ꯃꯦꯝꯆꯥ, ꯏꯅꯤꯡꯊꯧꯒꯤ ꯃꯆꯥꯅꯨꯄꯥꯁꯤꯡꯗꯣ ꯌꯥꯝ ꯍꯩꯅꯗꯦ꯫ ꯃꯤꯠꯌꯦꯡ ꯅꯥꯌꯦꯡꯅ ꯃꯔꯣꯜ ꯑꯃ ꯆꯨꯝꯗ꯭ꯔꯤꯕ, ꯋꯥꯉꯥꯡ ꯁꯉꯥꯡꯅ ꯃꯔꯣꯜ ꯑꯃ ꯐꯖꯗ꯭ꯔꯤꯕ꯫ ꯈꯪꯗꯦ, ꯌꯥꯝ ꯍꯩꯅꯗꯦ ꯏꯆꯦ ꯃꯦꯝꯆꯥ꯫" ꯃꯥꯏꯕꯤ ꯑꯃꯅ ꯑꯃꯨꯛ ꯃꯇꯦꯡ ꯄꯥꯡꯁꯤꯜꯂꯛꯏ꯫ "ꯍꯣꯏ, ꯑꯁꯦꯡꯕꯅꯤ ꯏꯆꯦ ꯃꯦꯝꯆꯥ꯫ ꯈꯨꯠꯇꯒ ꯇꯥꯞ ꯇꯥꯞ ꯄꯥꯏꯔꯛꯄꯁꯨ ꯌꯥꯎꯏ ꯃꯃꯥꯡꯗ꯫ ꯑꯩꯗꯤ ꯁꯣꯔ ꯊꯠꯂꯁꯤꯔꯥꯅ ꯈꯜꯂꯨꯔꯕꯅꯤ꯫" "ꯑꯦ, ꯑꯗꯨꯗꯤ ꯑꯩꯉꯣꯟꯗ ꯍꯥꯏꯔꯛꯎ ꯌꯥꯗ꯭ꯔꯣ? ꯀꯔꯝ ꯀꯥꯟꯗꯅꯣ?" ꯃꯃꯥꯡꯒꯤ ꯆꯠꯄꯗꯣ ꯑꯩꯗꯤ ꯁꯥꯎꯅꯤꯡꯕꯣꯏ ꯏꯀꯥꯏꯕꯣꯏ ꯅꯣꯏꯗ ꯍꯥꯏꯗ꯭ꯔꯕꯅꯤ꯫ ꯍꯟꯗꯛꯀ ꯇꯧꯔꯛꯑꯗꯤꯅꯦ, ꯁꯣꯔ ꯊꯠꯂꯗꯕꯅꯤ꯫" ꯃꯥꯏꯕꯤ ꯃꯦꯝꯆꯥꯅ, "ꯍꯦ, ꯑꯗꯨ ꯌꯥꯗꯦ꯫ ꯑꯩꯈꯣꯏꯅ ꯍꯩꯔꯤꯕ ꯃꯍꯩ ꯃꯌꯥꯝ ꯑꯁꯦ ꯂꯩꯕꯥꯛ ꯃꯤꯌꯥꯝꯒꯤ ꯁꯦꯕꯥ ꯇꯧꯅꯅꯕ, ꯑꯋꯥ ꯑꯅꯥꯁꯤꯡꯒꯤ ꯃꯇꯦꯡ ꯄꯥꯡꯅꯅꯕꯅꯤ꯫ ꯑꯗꯨ ꯌꯥꯗꯦꯀꯣ꯫ ꯀꯔꯤꯒꯨꯝꯕ ꯍꯟꯗꯛꯀ ꯃꯆꯥꯅꯨꯄꯥ ꯑꯍꯨꯝ ꯑꯗꯨꯅ ꯍꯩꯅꯗꯕ ꯊꯕꯛ ꯇꯧꯔꯛꯂꯕꯗꯤ ꯑꯩꯉꯣꯟꯗ ꯍꯥꯏꯔꯛꯑꯣ, ꯑꯩ ꯏꯅꯤꯡꯊꯧꯗ ꯍꯥꯏꯒꯦ꯫" ꯃꯥꯏꯕꯤ ꯑꯃꯗꯨꯅ, "ꯃꯣꯏ ꯑꯍꯨꯝ ꯅꯠꯇꯦ, ꯑꯇꯣꯝꯕꯗꯨꯗꯤ ꯌꯥꯝ ꯐꯩ, ꯑꯍꯜꯒ ꯌꯥꯏꯃꯒꯗꯨꯅꯤ꯫ ꯑꯩꯈꯣꯏꯒꯤ ꯏꯅꯤꯡꯊꯧꯁꯤꯁꯨꯅꯦ, ꯅꯨꯄꯤ ꯈꯔ ꯆꯣꯞꯄꯦ ꯍꯥꯏꯕꯅꯤ, ꯑꯗꯨꯅꯅꯤ ꯃꯆꯥꯅꯨꯄꯥꯁꯨ ꯆꯣꯞꯄꯤꯁꯦ꯫" ꯃꯥꯏꯕꯤ ꯃꯦꯝꯆꯥꯅ, "ꯑꯩꯁꯨ ꯑꯗꯨꯃꯥꯏꯅ ꯇꯥꯏ꯫ ꯃꯄꯥꯗꯣ ꯍꯥꯠꯂꯒ ꯅꯤꯡꯊꯧ ꯑꯣꯏꯕ ꯉꯝꯕ ꯅꯤꯡꯊꯧꯅꯤ꯫ ꯑꯐꯕꯗꯤ ꯑꯣꯏꯔꯣꯏ꯫ ꯑꯗꯨꯅ ꯑꯩꯈꯣꯏꯁꯨ ꯀꯣꯅꯨꯡꯗ ꯆꯠꯄ ꯂꯩꯕ ꯃꯇꯝꯗꯗꯤ ꯍꯩꯅ ꯁꯤꯡꯅ ꯂꯩꯒꯗꯕꯅꯤ꯫" "ꯍꯣꯏ, ꯏꯆꯦ ꯃꯦꯝꯆꯥ, ꯑꯗꯨꯗꯤ ꯑꯩꯈꯣꯏ ꯃꯉꯥ ꯑꯃꯨꯛꯇ ꯖꯒꯣꯏ ꯁꯥꯁꯤꯗꯅ꯫" ꯃꯣꯏ ꯃꯉꯥꯗꯨ ꯌꯥꯝꯅ ꯍꯔꯥꯎꯅ ꯅꯣꯛꯃꯤꯟꯅꯗꯨꯅ ꯖꯒꯣꯏ ꯁꯥꯃꯤꯟꯅꯩ꯫ ꯃꯇꯝ ꯄꯨꯝꯕꯗ ꯃꯥꯏꯕꯤ ꯃꯉꯥ ꯑꯗꯨ ꯁꯨꯛꯊꯥ ꯊꯥꯗꯣꯛꯅꯗꯦ꯫ ꯇꯣꯈꯥꯏ ꯇꯣꯈꯥꯏꯅ ꯊꯕꯛꯁꯨ ꯇꯧꯅꯗꯦ꯫ ꯑꯗꯨꯒ ꯂꯩꯕꯥꯛ ꯑꯗꯨꯗ ꯅꯨꯄꯥ ꯅꯍꯥ ꯑꯃꯠꯇꯅ ꯄꯥꯝꯃꯤ ꯅꯨꯡꯁꯤ ꯍꯥꯏꯗꯨꯅ ꯍꯥꯏꯕ ꯉꯝꯅꯗꯦ꯫ ꯁꯤꯅ ꯅꯤꯡꯊꯧꯒꯤ ꯃꯆꯥ ꯑꯅꯤꯗꯨ ꯀꯤꯕꯒꯤꯁꯨ ꯀꯤꯍꯟꯕꯒꯤꯁꯨꯅꯤ꯫ ꯃꯣꯏ ꯃꯉꯥꯗꯨꯅ ꯀꯣꯅꯨꯡꯗ ꯆꯠꯂꯝꯗꯥꯏ ꯑꯍꯜ ꯑꯣꯏꯔꯕ ꯃꯇꯩ ꯃꯅꯥꯎ ꯑꯅꯤ ꯃꯥꯏꯕꯤ ꯃꯦꯝꯆꯥꯒꯤ ꯌꯨꯝꯗ ꯂꯥꯛꯏ꯫ ꯍꯅꯨꯕ ꯑꯗꯨꯅ, "ꯃꯥꯏꯕꯤ ꯃꯦꯝꯆꯥꯕꯨ ꯂꯩꯕ꯭ꯔꯣ?" "ꯈꯔ ꯀꯟꯅ ꯀꯧꯍꯦ, ꯍꯅꯨꯕꯁꯤꯗꯤ꯫" "ꯑꯣ, ꯃꯥꯏꯕꯤ ꯃꯦꯝꯆꯥ ꯂꯩꯕ꯭ꯔꯣ ꯌꯨꯝꯁꯤꯕꯣ? ꯂꯩꯇꯕ ꯖꯥꯠꯂꯣ?" "ꯂꯩꯔꯝꯃꯣꯏꯅꯦ꯫ ꯊꯕꯛ ꯆꯤꯟꯕ ꯃꯥꯏꯕꯤꯅꯤꯅꯦ꯫ ꯀꯃꯥꯏꯅ ꯇꯧꯅꯤ ꯇꯧꯔꯤꯁꯤꯗꯤ? ꯉꯁꯤꯗꯤ ꯍꯜꯂꯔꯣꯏꯗꯕꯅꯤ ꯏꯕꯥꯅꯤ꯫ ꯃꯥꯏꯕꯤ ꯃꯦꯝꯆꯥꯒꯤ ꯌꯨꯝꯁꯤꯗ ꯂꯦꯛꯑꯁꯤ꯫ ꯀꯌꯥꯔꯛꯇꯤ ꯁꯨꯔꯦ꯫ ꯅꯣꯡꯃꯇ ꯂꯩ ꯍꯥꯏꯕꯁꯦ ꯁꯨꯡꯌꯥꯎ ꯍꯦꯛ ꯌꯥꯎꯗꯦ꯫ ꯁꯨꯃꯥꯏꯅ ꯁꯨꯝ ꯇꯧꯔꯗꯤ ꯏꯕꯥꯅꯤꯕꯨ ꯁꯤꯐꯝ ꯅꯥꯐꯝ ꯈꯪꯗꯅ ꯁꯤꯔꯅꯤꯃꯦ꯫" ꯃꯥꯏꯕꯤ ꯃꯦꯝꯆꯥꯒꯤ ꯃꯃꯥꯅ, "ꯑꯣ, ꯑꯍꯜ ꯑꯅꯤꯁꯦ ꯑꯃꯨꯛ ꯂꯥꯛꯑꯦꯅꯦ꯫ ꯑꯩꯒꯤ ꯏꯆꯥꯅꯨꯄꯤ ꯃꯦꯝꯆꯥꯗꯨꯕꯨ꯫ ꯃꯦꯝꯆꯥ, ꯃꯦꯝꯆꯥ, ꯂꯥꯎꯅꯦꯍꯦ, ꯃꯄꯥꯟꯗ ꯑꯃꯨꯛꯇ ꯊꯣꯔꯛꯎꯅꯦꯍꯦ꯫ ꯑꯦ, ꯂꯩꯕ ꯃꯥꯜꯂꯦꯍꯦ ꯉꯁꯤꯗꯤ꯫ ꯏꯕꯦꯝꯃ, ꯏꯆꯥꯅꯨꯄꯤ ꯂꯩꯕ ꯅꯠꯇ꯭ꯔꯣ ꯉꯁꯤꯗꯤ?" "ꯂꯩꯌꯦ, ꯂꯩꯌꯦ꯫ ꯉꯁꯤꯗꯤ ꯎꯅꯕ ꯐꯪꯂꯅꯤ ꯏꯅꯦ꯫ ꯏꯅꯦꯒ ꯃꯥꯃꯒꯅ ꯁꯣꯜꯂꯤ ꯁꯣꯜꯂꯤ, ꯋꯥꯅ ꯂꯥꯛꯑꯒ ꯏꯆꯥꯅꯨꯄꯤ ꯃꯦꯝꯆꯥꯒ ꯎꯅꯕ ꯐꯪꯗꯅ ꯍꯟꯈꯤꯕꯗꯣ ꯅꯆꯥꯅ ꯌꯥꯝꯅ ꯅꯨꯡꯉꯥꯏꯖꯗꯦ꯫" "ꯏꯅꯦ, ꯃꯥꯃ, ꯊꯣꯔꯛꯑꯦ, ꯊꯣꯔꯛꯑꯦ꯫" "ꯀꯩꯗꯧꯔꯦ ꯏꯃꯥ?" "ꯇꯨ, ꯇꯨ, ꯑꯍꯜ ꯑꯅꯤꯁꯦ ꯅꯪ ꯎꯅꯒꯦ ꯍꯥꯏꯔꯤꯁꯦ ꯀꯨꯏꯔꯛꯑꯕꯅꯤ꯫ ꯌꯨꯝꯁꯤꯗ ꯍꯟꯖꯤꯟ ꯍꯟꯖꯤꯟ ꯂꯥꯛꯏꯁꯦ ꯌꯥꯝꯂꯕꯅꯤ꯫ ꯉꯁꯤꯗꯤꯅꯦ, ꯑꯃꯨꯛꯇ ꯎꯅꯧ꯫ ꯑꯍꯜ ꯑꯅꯤꯁꯤꯅ ꯍꯥꯏꯅꯤꯡꯂꯤꯕ ꯑꯗꯣ ꯀꯔꯤꯅꯣ ꯍꯥꯏꯕꯗꯣ ꯍꯪꯉꯨ꯫" "ꯍꯣꯏ ꯏꯃꯥ꯫ ꯑꯗꯣ ꯏꯃꯥ, ꯑꯍꯜ ꯑꯅꯤꯁꯦ ꯆꯥꯛ ꯍꯥꯞꯄꯤꯌꯨ, ꯌꯥꯝꯅ ꯋꯥꯕ ꯃꯥꯜꯂꯤ꯫" "ꯌꯥꯔꯦꯗ, ꯌꯥꯔꯦꯗ, ꯆꯥꯛꯀꯤꯗꯤ ꯏꯆꯥꯒ ꯎꯅꯕ ꯐꯪꯕꯁꯦ ꯄꯦꯜꯂꯦ ꯉꯁꯤꯗꯤ꯫" "ꯆꯥꯛ ꯆꯥꯔꯒ ꯍꯟꯒꯗꯕꯅꯤ ꯏꯅꯦꯒ ꯃꯥꯃꯁꯨ꯫ ꯑꯩ ꯊꯣꯡꯂꯨꯔꯒꯦꯀꯣ꯫" "ꯀꯩ ꯂꯩꯔꯦ ꯏꯕꯣꯛꯀ ꯄꯨꯄꯨꯒꯅ ꯑꯩ ꯎꯅꯅꯤꯡꯂꯤꯕꯕꯣ?" "ꯏꯁꯨꯒꯤ ꯃꯁꯛꯁꯦ ꯎꯕꯗ ꯍꯥꯏꯒꯗꯕ ꯋꯥ ꯂꯣꯏꯅ ꯀꯥꯎꯈ꯭ꯔꯦ꯫ ꯁꯨꯝꯗꯧꯕꯅꯤ ꯏꯁꯨ ꯅꯨꯄꯤ꯫ ꯏꯕꯥꯅꯤꯒꯤꯅꯦ ꯏꯪꯈꯣꯜꯁꯦ ꯌꯥꯝꯅ ꯆꯥꯎꯏ꯫ ꯏꯪꯈꯣꯜ ꯑꯗꯨꯗ ꯂꯩꯖꯔꯤꯕꯁꯦ ꯅꯕꯣꯛꯀ ꯑꯩꯒꯇꯅꯤ ꯌꯨꯝ ꯃꯆꯥ ꯑꯗꯨꯗ꯫" ꯑꯍꯜ ꯑꯅꯤꯗꯨ ꯋꯥ ꯍꯥꯏꯕ ꯃꯨꯟꯅꯔꯛꯏ꯫ ꯍꯅꯨꯕꯤ ꯑꯗꯨꯅ, "ꯍꯟꯗꯛ ꯊꯥ ꯈꯔꯁꯦ꯫" ꯍꯅꯨꯕ ꯑꯗꯨꯅ ꯑꯃꯨꯛ ꯐꯠ ꯍꯥꯏꯔꯛꯏ, "ꯍꯟꯗꯛ ꯊꯥ ꯈꯔꯁꯦ ꯑꯩꯒꯤ ꯌꯨꯝ ꯃꯆꯥ ꯑꯗꯨꯗꯁꯨ꯫" ꯍꯅꯨꯕꯤ ꯑꯗꯨꯅ ꯑꯃꯨꯛ ꯐꯠ ꯍꯥꯏꯔꯛꯏ, "ꯑꯩꯈꯣꯏꯒꯤ ꯌꯨꯝ ꯑꯗꯨꯗꯁꯨ, ꯏꯪꯈꯣꯜ ꯑꯗꯨꯗꯁꯨ ꯑꯀꯤ ꯑꯈꯪ, ꯍꯣꯏ, ꯍꯣꯏ, ꯑꯀꯤ ꯑꯈꯪ꯫" "ꯍꯩ, ꯍꯅꯨꯕꯁꯤꯗꯤ! ꯑꯩꯅ ꯍꯥꯏꯔꯕꯗꯤ ꯍꯅꯨꯕ ꯅꯪ ꯇꯨꯃꯤꯟꯅ ꯂꯩꯔꯣ꯫ ꯃꯈꯨꯠꯑꯣ ꯃꯁꯥꯋꯣ꯫" ꯃꯥꯏꯕꯤ ꯃꯦꯝꯆꯥ ꯅꯣꯛꯂꯛꯏ꯫ "ꯅꯪꯅꯦ, ꯅꯈꯨꯠ ꯅꯁꯥ ꯇꯧꯔꯤꯗꯣ ꯏꯁꯨ ꯅꯨꯄꯤ ꯑꯁꯤꯒꯤ ꯃꯃꯤꯠ ꯀꯣꯠꯀꯦ ꯍꯥꯏꯔꯤꯕꯔꯣ?" "ꯀꯃꯥꯏ ꯇꯧꯅꯤ ꯑꯩꯗꯤ? ꯅꯨꯄꯤ ꯃꯁꯦꯟ ꯋꯥꯔꯤ ꯁꯥꯒꯦ꯫ ꯍꯅꯨꯕ ꯅꯪ ꯌꯥꯎꯔꯛꯀꯅꯨ꯫" ꯍꯅꯨꯕ ꯑꯗꯨꯅ, "ꯑꯦ, ꯅꯪꯅ ꯍꯩꯔꯣꯏ ꯍꯥꯏꯕꯅꯤꯅꯦꯍꯦ ꯋꯥꯔꯤꯗꯣ ꯇꯝꯕ꯫ ꯍꯩꯅꯤ, ꯅꯪꯗ ꯃꯔꯛ ꯊꯠꯂꯛꯀꯅꯨ꯫ ꯃꯁꯤꯗꯤꯕ꯫" "ꯈꯠꯅꯒꯅꯨ ꯏꯕꯣꯛ ꯄꯨꯄꯨ, ꯋꯥꯔꯤꯗꯣ ꯃꯈꯥ ꯂꯤꯔꯛꯑꯣ꯫" "ꯉꯁꯥꯏꯗꯣ ꯀꯥꯏ ꯌꯧꯈ꯭ꯔꯦ? ꯃꯁꯤꯒꯤ ꯍꯅꯨꯕꯁꯤꯅꯅꯦ ꯀꯥꯎꯍꯟꯈ꯭ꯔꯦ꯫ ꯅꯪ ꯍꯦꯛ ꯂꯤꯔꯣ꯫" "ꯏꯁꯨ ꯅꯨꯄꯤ, ꯅꯕꯣꯛꯀ ꯑꯩꯒꯁꯦ ꯏꯁꯥꯒꯤ ꯌꯨꯝ ꯏꯪꯈꯣꯜ ꯑꯗꯨꯗ ꯂꯩꯕ ꯉꯝꯗ꯭ꯔꯦꯅꯦꯍꯦ꯫ ꯚꯨꯠ ꯄ꯭ꯔꯦꯠ ꯃꯌꯥꯝ ꯑꯁꯤꯅ ꯇꯝꯅꯕꯗ꯫ ꯍꯥꯟꯅꯗꯤ ꯁꯨꯃꯥꯏꯅ ꯇꯧꯔꯝꯗꯕꯅꯤ꯫ ꯏꯆꯥꯅꯨꯄꯤ ꯑꯍꯨꯝꯗꯨꯅ ꯂꯩꯔꯤꯉꯩꯗꯗꯤ꯫" "ꯄꯨꯄꯨ, ꯄꯨꯄꯨꯒꯤ ꯏꯆꯥꯅꯨꯄꯤꯈꯩꯗꯤ ꯍꯧꯖꯤꯛ?" "ꯑꯣ, ꯃꯌꯨꯝ ꯂꯣꯏꯅ ꯄꯥꯟꯅꯈ꯭ꯔꯦ꯫ ꯑꯗꯨꯅꯅꯦ, ꯅꯕꯣꯛꯀ ꯑꯩꯒꯇꯪꯅꯤ ꯂꯩꯔꯤꯕꯁꯦ꯫" ꯃꯥꯏꯕꯤ ꯃꯦꯝꯆꯥꯅ, "ꯄꯨꯄꯨꯒ ꯏꯕꯣꯛꯀꯒꯤ ꯏꯆꯥꯅꯨꯄꯥ ꯑꯝꯇ ꯌꯥꯎꯗꯕ꯭ꯔꯣ?" "ꯌꯥꯎꯔꯝꯃꯤ, ꯍꯧꯖꯤꯛꯇꯤ ꯌꯥꯎꯗ꯭ꯔꯦ꯫" "ꯀꯩꯅꯣ, ꯌꯥꯎꯔꯝꯃꯤ, ꯌꯥꯎꯗ꯭ꯔꯦ ꯍꯥꯏꯕꯕꯣ?" "ꯏꯆꯥꯅꯨꯄꯥ ꯑꯗꯨꯅ ꯆꯍꯤ 24, 25 ꯁꯨꯔꯛꯄ ꯃꯇꯝꯗ, 'ꯄꯥꯕ ꯏꯃꯥ, ꯑꯩꯒꯤ ꯅꯨꯄꯤ ꯊꯤꯅꯤꯡꯏ' ꯍꯥꯏꯔꯝꯂꯒ, ꯅꯣꯡꯃ ꯅꯨꯃꯤꯗꯥꯡ ꯑꯃ ꯇꯨꯝꯕ ꯆꯪꯈꯤꯕꯗꯒꯤ ꯅꯣꯡꯉꯥꯜꯂꯛꯄꯗ ꯍꯧꯒꯠꯂꯛꯈꯤꯗ꯭ꯔꯦ ꯏꯁꯨ ꯅꯨꯄꯤ꯫" "ꯑꯣ, ꯌꯥꯝ ꯅꯨꯡꯉꯥꯏꯇꯦ ꯄꯨꯄꯨꯒ ꯑꯕꯣꯛꯀꯒꯤ ꯋꯥꯔꯤꯁꯦ꯫" ꯍꯅꯨꯕꯤ ꯑꯗꯨꯅ, "ꯃꯥꯏꯕ ꯅꯨꯄꯥ ꯑꯃꯅ ꯏꯆꯥꯅꯨꯄꯥꯗꯣ ꯀꯝꯗꯧꯅ ꯁꯤꯔꯝꯂꯤꯕꯅꯣꯅ ꯌꯦꯡꯍꯟꯕꯗꯅꯦ, ꯏꯆꯥꯅꯨꯄꯥꯗꯣ ꯅꯨꯄꯤ ꯊꯤꯅꯤꯡꯃꯟꯗꯅ ꯁꯣꯔ ꯍꯣꯟꯕ ꯀꯥꯎꯕꯅꯤ ꯍꯥꯏꯔꯝꯃꯤ꯫" ꯃꯥꯏꯕꯤ ꯃꯦꯝꯆꯥꯗꯣ ꯍꯅꯨꯕꯤ ꯑꯗꯨꯒꯤ ꯋꯥꯗꯨꯗ ꯅꯣꯛꯅꯤꯡꯕꯅ ꯂꯣꯏꯔꯦ꯫ "ꯑꯗꯨꯗꯤ ꯑꯕꯣꯛꯀ ꯄꯨꯄꯨꯒꯒꯤ ꯌꯨꯝꯗꯣ ꯍꯥꯏꯔꯝꯃꯣ, ꯍꯣꯔꯦꯟ ꯅꯨꯃꯤꯗꯥꯡ ꯋꯥꯏꯔꯝ ꯂꯥꯛꯂꯒꯦ꯫ ꯑꯗꯣ ꯏꯕꯣꯛ, ꯄꯨꯄꯨ, ꯆꯥꯛ ꯆꯥꯔꯒ ꯍꯜꯂꯨꯀꯣ, ꯑꯩ ꯏꯇꯥꯁꯤꯡ ꯀꯧꯔꯨꯈꯤꯒꯦ꯫" ꯑꯍꯜ ꯑꯅꯤ ꯑꯗꯨꯅ ꯌꯨꯝ ꯂꯩꯐꯝ ꯍꯥꯏꯔꯗꯨꯅ ꯆꯥꯛ ꯆꯥꯔꯒ ꯍꯟꯈ꯭ꯔꯦ꯫ ꯃꯥꯏꯕꯤ ꯃꯦꯝꯆꯥꯅ ꯃꯣꯏ ꯃꯔꯤ ꯑꯗꯨ ꯄꯥꯎ ꯄꯤꯗꯨꯅ ꯄꯨꯜꯂꯔꯦ, ꯑꯗꯨꯒ ꯑꯍꯜ ꯑꯅꯤ ꯑꯗꯨꯒꯤ ꯌꯨꯝꯗ ꯂꯥꯛꯂꯦ꯫ ꯑꯍꯜ ꯑꯅꯤꯗꯨ ꯅꯨꯃꯤꯗꯥꯡꯒꯤ ꯃꯇꯝ ꯑꯣꯏꯕꯅ ꯌꯥꯝꯅ ꯀꯤꯕꯅ ꯊꯣꯡ ꯊꯣꯡꯅꯥꯎ ꯂꯣꯟꯁꯤꯟꯗꯨꯅ ꯂꯩꯔꯤ꯫ ꯃꯥꯏꯕꯤ ꯃꯉꯥꯗꯨꯁꯨ ꯁꯛ ꯂꯣꯠꯇꯨꯅ ꯂꯥꯛꯄꯅ ꯈꯨꯜ ꯂꯩꯀꯥꯏꯒꯤ ꯃꯤꯅ ꯈꯪꯕ ꯉꯝꯂꯝꯗꯦ꯫ ꯃꯥꯏꯕꯤ ꯃꯦꯝꯆꯥꯅ, "ꯏꯇꯥꯁꯥ, ꯑꯍꯜ ꯑꯁꯤꯒꯤ ꯏꯪꯈꯣꯜ ꯑꯁꯤꯒꯤ ꯅꯨꯡꯁꯤꯠꯀꯤ ꯃꯥꯏꯀꯩꯁꯦ ꯅꯤꯌꯣꯝ ꯆꯨꯝꯗꯅ ꯁꯤꯠꯂꯤꯕꯁꯦ꯫ ꯁꯤꯗꯤ ꯃꯤ ꯀꯅꯥꯝꯇꯅ ꯂꯩꯕ ꯉꯝꯂꯣꯏ ꯏꯪꯈꯣꯜꯁꯦ꯫" ꯃꯥꯏꯕꯤ ꯑꯃꯅ ꯍꯥꯏꯔꯛꯏ, "ꯁꯤꯗꯤ ꯁ꯭ꯋꯥꯏꯒꯤ ꯃꯤꯒꯤ ꯈꯨꯠ ꯌꯥꯎꯏ꯫ ꯑꯍꯜ ꯑꯅꯤꯗꯣ ꯍꯥꯟꯅ ꯑꯃꯨꯛꯇ ꯁꯦꯟꯅꯁꯤ꯫ ꯑꯩ ꯑꯍꯜ ꯑꯅꯤꯗꯨꯒꯤ ꯃꯅꯥꯛꯇ ꯂꯩꯔꯨꯔꯒꯦ꯫ ꯄꯨꯄꯨ, ꯏꯕꯣꯛ, ꯍꯩꯃꯥ, ꯊꯣꯡ ꯂꯣꯜꯂꯤꯅꯦꯍꯦ꯫ ꯃꯅꯨꯡꯗꯒꯤꯅꯦ꯫ ꯏꯕꯣꯛ, ꯄꯨꯄꯨ, ꯑꯩꯈꯣꯏ ꯂꯥꯛꯑꯦ꯫" ꯍꯅꯨꯕꯤ ꯑꯗꯨꯅ, "ꯑꯣ, ꯉꯁꯤꯗꯤ ꯅꯨꯄꯤ ꯁꯥꯔꯒ ꯂꯥꯛꯑꯦꯗꯅ꯫ ꯍꯅꯨꯕ, ꯅꯪ ꯅꯨꯄꯤꯒꯤ ꯃꯈꯣꯜ ꯇꯥꯔꯒ ꯉꯥꯎꯕꯤꯗꯨ ꯇꯧꯒꯅꯨꯀꯣ꯫ ꯂꯥꯛꯏꯕꯁꯦ ꯚꯨꯠ ꯄ꯭ꯔꯦꯠꯅꯤ꯫ ꯏꯕꯥꯅꯤꯒꯤ ꯊꯋꯥꯏ ꯂꯧꯕ ꯂꯥꯛꯂꯤꯕꯅꯤ꯫ "ꯇꯨꯃꯤꯟ ꯂꯩꯌꯨꯅꯦ ꯍꯅꯨꯕꯤ ꯅꯪꯕꯣ꯫ ꯂꯥꯛꯏꯕꯁꯦ ꯃꯥꯏꯕꯤ ꯃꯦꯝꯆꯥꯍꯣꯏꯗꯣ ꯑꯣꯏꯔꯝꯂꯕꯗꯤ?" "ꯏꯁ, ꯃꯃꯤꯠꯀ ꯃꯅꯥꯒꯁꯦ ꯃꯥꯏꯕꯤ ꯃꯉꯥꯗꯨꯗ ꯎꯗꯅ ꯂꯩꯔꯕ꯭ꯔꯥ ꯈꯪꯗꯦꯅꯦꯍꯦ꯫ ꯍꯅꯨꯕ, ꯏꯔꯥꯡ ꯌꯥꯝ ꯐꯅꯨ꯫ ꯊꯣꯡ ꯍꯥꯡꯕ ꯌꯥꯔꯣꯏ ꯍꯥꯏꯔꯤꯕꯁꯤꯅꯤ ꯑꯩꯗꯤ꯫" "ꯀꯅꯥꯝ ꯇꯥꯗꯦꯅꯦ꯫ ꯏꯆꯦ ꯃꯦꯝꯆꯥ, ꯀꯃꯥꯏ ꯇꯧꯅꯤ?" "ꯀꯟꯅ ꯀꯧ, ꯊꯣꯡꯗꯣ ꯀꯟꯅ ꯊꯤꯜꯂꯨ꯫ ꯍꯣ ꯄꯨꯄꯨ, ꯏꯕꯣꯛ, ꯑꯩꯈꯣꯏ ꯂꯥꯛꯑꯦ, ꯊꯣꯡ ꯍꯥꯡꯉꯨ꯫ ꯀꯩꯁꯨ ꯇꯧꯔꯣꯏꯌꯦ꯫ ꯑꯩꯈꯣꯏꯅꯦ ꯉꯁꯥꯏ ꯑꯕꯣꯛꯀ ꯄꯨꯄꯨꯒ ꯂꯥꯛꯑꯝꯕꯗꯣ ꯀꯥꯎꯔꯕꯣ?" "ꯏꯁ, ꯑꯔꯥꯏꯕ ꯚꯨꯠ ꯅꯠꯇꯦꯕꯣ꯫ ꯁꯤꯗꯤ ꯑꯩꯈꯣꯏꯅ ꯉꯁꯥꯏ ꯆꯠꯂꯨꯕꯗꯣ ꯂꯣꯏꯅ ꯈꯪꯉꯤꯅꯦꯍꯦ꯫ ꯀꯤꯔꯦꯗ ꯌꯥꯝꯅ꯫ ꯉꯁꯤꯗꯤ ꯏꯕꯥꯅꯤꯒꯤ ꯃꯇꯝ ꯁꯨꯔꯦꯗꯣ꯫" "ꯂꯥꯛꯂꯤꯕ ꯑꯁꯦ ꯚꯨꯠ ꯅꯠꯇꯦꯅꯦ ꯍꯅꯨꯕꯤ, ꯏꯁꯨ ꯃꯥꯏꯕꯤꯁꯤꯡꯗꯨꯅꯤꯅꯦꯍꯦ꯫ ꯃꯣꯏ ꯂꯥꯛꯂꯕꯗꯤ ꯚꯨꯠꯀꯁꯦ ꯂꯣꯏꯅ ꯆꯦꯟꯈ꯭ꯔꯗꯕꯅꯤ꯫" "ꯍꯅꯨꯕ, ꯅꯪ ꯃꯥꯏꯕꯤ ꯃꯥꯏꯕꯤꯗ ꯍꯥꯏꯔꯤꯁꯦ ꯀꯔꯤꯒꯤꯅꯣ ꯍꯥ? ꯃꯄꯥꯟꯗ ꯀꯧꯔꯤꯁꯦ ꯃꯥꯏꯕꯤ ꯅꯠꯇꯦ, ꯚꯨꯠꯅꯦ ꯍꯥꯏꯕꯅꯤꯅꯦ ꯅꯪꯕꯣ꯫ ꯊꯣꯡꯗꯣ ꯍꯥꯡꯒꯅꯨꯅꯦꯍꯦ ꯍꯅꯨꯕ꯫" "ꯍꯅꯨꯕꯤ, ꯈ꯭ꯋꯥꯡꯗ ꯌꯥꯟꯒꯅꯨꯅꯦꯍꯦ꯫ ꯚꯨꯠ ꯅꯠꯇꯦ, ꯃꯥꯏꯕꯤꯅꯤ ꯍꯥꯏꯕꯅꯤꯅꯦ ꯅꯪꯕꯣ꯫ ꯊꯣꯡ ꯍꯥꯡꯒꯦꯅꯦ꯫ ꯑꯩꯕꯨ ꯆꯠꯈ꯭ꯔꯅꯤꯅꯦ ꯑꯃꯨꯛ꯫ ꯍꯅꯨꯕ, ꯅꯪ ꯃꯥꯏꯕꯤ ꯌꯥꯝꯅ ꯄꯥꯝꯂꯕꯗꯤ ꯅꯌꯥꯗꯨꯗ ꯃꯥꯏꯕꯤ ꯏꯟꯗꯣꯏꯅꯤ ꯌꯦꯡꯉꯨ ꯅꯪ꯫" ꯍꯅꯨꯕꯤ ꯑꯗꯨꯅ ꯍꯅꯨꯕꯒꯤ ꯃꯈ꯭ꯋꯥꯡ ꯀꯣꯟꯗꯨꯅ ꯐꯥꯔꯤꯉꯩꯗ ꯃꯥꯏꯕꯤ ꯑꯗꯨꯅ ꯎꯄꯥꯏ ꯂꯩꯃꯟꯗꯕꯗꯒꯤ ꯃꯍꯩ ꯇꯧꯗꯨꯅ ꯊꯣꯡ ꯑꯗꯨ ꯍꯥꯡꯗꯣꯔꯛꯏ꯫ ꯃꯥꯏꯕꯤ ꯃꯁꯛ ꯏꯐ ꯐꯖꯈꯩ ꯂꯦꯞꯇꯨꯅ ꯂꯩꯔꯝꯃꯤ, ꯑꯗꯨꯒ ꯑꯍꯜ ꯑꯅꯤꯗꯨꯒꯤ ꯃꯇꯧꯗꯨ ꯎꯔꯒ ꯅꯣꯛꯏ꯫ ꯍꯅꯨꯕꯤ ꯑꯗꯨꯗꯤ ꯋꯥꯟꯊꯈ꯭ꯔꯦ꯫ ꯍꯅꯨꯕꯤ ꯑꯗꯨꯅ, "ꯑꯣꯏꯃꯥ, ꯊꯣꯡ ꯍꯥꯡꯗꯣꯔꯛꯑꯦ꯫ ꯈꯨꯗꯩ ꯑꯁꯤꯗ ꯌꯥꯜꯂꯛꯀꯅꯨꯅꯦꯍꯦ ꯍꯅꯨꯕꯤ ꯅꯪꯕꯣ꯫ ꯋꯥꯟꯊꯒꯦ ꯍꯥꯏꯔꯕꯁꯨ ꯈꯨꯗꯩ ꯑꯁꯦ ꯊꯥꯗꯣꯛꯎꯅꯦꯍꯦ ꯅꯪꯕꯣ꯫" ꯃꯥꯏꯕꯤꯗꯨ ꯅꯣꯛꯂꯒ, "ꯁꯤꯔꯦꯗ ꯑꯩꯗꯤ ꯅꯣꯛꯄꯗ꯫" ꯃꯥꯏꯕꯤ ꯑꯃꯅ, "ꯀꯩꯅꯣ ꯃꯥꯅ ꯑꯁꯨꯛ ꯀꯟꯅ ꯅꯣꯛꯂꯤꯁꯤꯅ? ꯑꯍꯜ ꯑꯅꯤꯁꯦ ꯀꯤꯕꯅ ꯂꯣꯏꯔꯝꯃꯅꯤ ꯍꯥꯏꯕ꯫" ꯃꯥꯏꯕꯤ ꯃꯦꯝꯆꯥꯅ, "ꯃꯤ ꯂꯣꯏꯅ ꯇꯥꯕ ꯇꯥꯔꯦ꯫ ꯀꯔꯤ ꯈꯨꯅꯣꯛꯅꯣ ꯑꯁꯤꯕꯣ? ꯆꯪꯉꯨꯁꯤ ꯂꯥꯛꯑꯣ꯫" ꯃꯥꯏꯕꯤꯁꯤꯡ ꯑꯗꯨꯅ ꯍꯅꯨꯕꯤꯗꯨ ꯒ꯭ꯌꯥꯟ ꯇꯥꯍꯜꯂꯝꯃꯤ꯫ ꯑꯗꯨꯒ ꯂꯥꯏ ꯇꯤꯟ ꯈꯨꯔꯨꯝꯗꯨꯅ ꯏꯪꯈꯣꯜ ꯁꯤꯟꯕ ꯊꯨꯡꯅ ꯃꯥꯏꯕꯤꯁꯤꯡ ꯑꯗꯨꯅ ꯆꯠꯂꯝꯃꯤ꯫ ꯃꯥꯏꯕꯤ ꯑꯃꯅ, "ꯏꯆꯦ ꯃꯦꯝꯆꯥ, ꯀꯝꯗꯧꯁꯤꯒꯦ? ꯍꯧꯖꯤꯛ ꯏꯪꯈꯣꯜ ꯑꯁꯤꯒꯤ ꯆꯨꯊꯦꯛ ꯃꯔꯤꯗ ꯐꯝꯂꯒ ꯂꯩꯔꯤꯕꯁꯤꯕꯣ?" ꯍꯅꯨꯕꯤ ꯑꯗꯨꯅ, "ꯀꯔꯤꯅꯣꯅꯦ ꯂꯩꯔꯤꯕꯁꯤꯕꯨ ꯏꯁꯨꯁꯥ? ꯀꯔꯤ ꯑꯃꯨꯛ ꯐꯨꯝꯂꯝꯃꯤꯅꯣꯅꯦ ꯑꯩꯒꯤ ꯏꯪꯈꯣꯜ ꯑꯁꯤꯗꯕꯣ?" ꯌꯨꯝꯁꯤꯒ ꯌꯦꯡꯈꯤꯁꯤ꯫ ꯑꯗꯨꯒ ꯑꯩ ꯇꯧꯔꯒꯦ ꯐꯅꯅꯕꯗꯣ꯫ ꯏꯕꯣꯛ, ꯄꯨꯄꯨ, ꯏꯃꯨꯡꯗ ꯆꯪꯉꯁꯤ꯫" "ꯏꯃꯨꯡꯗ ꯍꯥꯏꯕ? ꯀꯤꯔꯦꯗ ꯑꯣꯟꯊꯣꯛꯅ꯫ ꯀꯔꯤ ꯑꯃꯨꯛ ꯐꯨꯝꯂꯝꯗꯣꯏꯅꯣ ꯏꯃꯨꯡꯗꯗꯤ?" "ꯉꯥꯡꯈ꯭ꯔꯦꯗꯀꯣ, ꯍꯅꯨꯕꯤ ꯅꯪꯒꯤ ꯅꯆꯤꯜꯁꯤꯗꯤ꯫" ꯏꯃꯨꯡꯗ ꯑꯃꯨꯛ ꯌꯦꯡꯂꯝꯃꯤ ꯃꯥꯏꯕꯤ ꯃꯉꯥ ꯑꯗꯨꯅ꯫ ꯃꯥꯏꯕꯤ ꯃꯦꯝꯆꯥꯅ, "ꯏꯕꯣꯛ, ꯄꯨꯄꯨ, ꯅꯣꯏꯒꯤ ꯏꯪꯈꯣꯜ ꯑꯁꯤꯗꯤ ꯃꯤꯅ ꯌꯥꯝꯅ ꯃꯤꯇꯥꯟꯅꯔꯦ꯫ ꯑꯗꯨꯅ ꯏꯕꯣꯛ ꯄꯨꯄꯨꯒꯤ ꯏꯪꯈꯣꯜꯗ ꯃꯤꯅ ꯃꯍꯩ ꯇꯧꯁꯤꯜꯂꯦ꯫ ꯑꯗꯨꯅ ꯃꯤ ꯑꯁꯤꯕꯒꯤ ꯁꯔꯨ ꯀꯩꯀꯥ ꯐꯨꯝꯖꯤꯟꯗꯨꯅ ꯏꯕꯣꯛꯀ ꯄꯨꯄꯨꯒꯒꯤ ꯌꯨꯝ ꯏꯪꯈꯣꯜ ꯑꯁꯤꯗ ꯂꯩꯕ ꯉꯝꯗꯅꯕ ꯀꯟꯅ ꯇꯧꯔꯦ꯫" "ꯀꯔꯤ? ꯏꯁꯨꯁꯤꯡꯅ ꯍꯥꯏꯔꯤꯁꯦ ꯁꯣꯏꯗꯅ ꯆꯨꯝꯂꯝꯒꯅꯤ꯫ ꯃꯤ ꯑꯃꯠꯇ ꯂꯥꯛꯄ ꯌꯥꯔꯣꯏ꯫ ꯏꯪꯈꯣꯜ ꯐꯖꯩꯒ ꯄꯥꯝꯃꯤꯒ ꯄꯤꯌꯨꯒꯅ ꯋꯥꯏ ꯆꯥꯏ꯫ ꯀꯝꯗꯧꯅꯤ ꯑꯗꯨꯗꯤ ꯏꯁꯨꯁꯤꯡ? ꯑꯩꯈꯣꯏꯅ ꯂꯥꯛꯏꯁꯦ ꯄꯨꯄꯨꯒ ꯏꯕꯣꯛꯇ ꯀꯅꯥꯝꯇꯅ ꯐꯠꯇꯕ ꯇꯧꯔꯛꯄ ꯉꯝꯗꯅꯕꯅꯤ꯫ ꯑꯗꯣ ꯕꯨꯕꯣꯛ, ꯄꯨꯄꯨ, ꯏꯃꯨꯡꯗ ꯃꯩ ꯍꯧ꯫ ꯊꯣꯡ ꯊꯣꯡꯅꯥꯎꯗꯣ ꯂꯣꯟꯁꯤꯜꯂꯨ꯫ ꯅꯁꯨꯁꯤꯡ ꯃꯄꯥꯟꯗ ꯊꯕꯛ ꯇꯧꯒꯦ꯫" "ꯍꯣꯏ, ꯍꯣꯏ, ꯏꯕꯣꯛ ꯃꯩ ꯍꯧꯒꯦ꯫ ꯍꯅꯨꯕ, ꯂꯥꯛꯑꯣ, ꯏꯁꯨꯁꯤꯡꯅ ꯍꯥꯏꯔꯤꯁꯦ ꯇꯧꯁꯤ꯫" ꯑꯍꯜ ꯑꯅꯤꯗꯣ ꯏꯃꯨꯡꯗ ꯃꯩ ꯍꯧꯗꯨꯅ ꯊꯣꯡ ꯊꯣꯡꯅꯥꯎ ꯂꯣꯟꯁꯤꯟꯗꯨꯅ ꯂꯩꯈ꯭ꯔꯦ꯫ ꯃꯄꯥꯟꯗ ꯃꯥꯏꯕ ꯃꯉꯥ ꯑꯗꯨꯅ ꯂꯥꯏ ꯇꯤꯟ ꯈꯨꯔꯨꯝꯗꯨꯅ ꯃꯤꯅ ꯃꯍꯩ ꯇꯧꯁꯤꯜꯂꯛꯄꯁꯤꯡꯗꯣ ꯂꯧꯊꯣꯛꯇꯨꯅ ꯇꯥꯜꯂꯝꯃꯤ꯫ ꯃꯤ ꯑꯁꯤꯕꯒꯤ ꯊꯋꯥꯏꯁꯤꯡ ꯑꯗꯨꯅ ꯆꯠꯂꯣ ꯌꯥꯗꯕ ꯃꯈꯩ ꯃꯣꯏꯒꯤ ꯃꯐꯝ ꯄꯤꯌꯨ ꯍꯥꯏꯗꯨꯅ ꯀꯣꯏꯄꯥꯏ ꯄꯥꯏꯔꯝꯃꯤ꯫ ꯑꯍꯜ ꯑꯅꯤꯗꯨ ꯀꯤꯕꯅ ꯊꯛ ꯊꯛ ꯅꯤꯛꯂꯝꯃꯤ꯫ ꯃꯥꯏꯕꯤ ꯃꯉꯥ ꯑꯗꯨꯅ ꯁꯥꯎꯗꯨꯅ ꯚꯨꯠ ꯄ꯭ꯔꯦꯠꯁꯤꯡ ꯑꯗꯨ ꯐꯥꯔꯒ ꯑꯍꯜ ꯑꯅꯤ ꯑꯗꯨꯒꯤ ꯌꯨꯝꯗ ꯐꯠꯇꯕ ꯇꯧꯁꯤꯜꯂꯛꯂꯕ ꯃꯥꯏꯕ ꯃꯥꯏꯕꯤꯁꯤꯡ ꯑꯗꯨꯒꯤ ꯌꯨꯝ ꯏꯪꯈꯣꯜ ꯑꯗꯨꯗ ꯑꯣꯏꯅ ꯊꯥꯖꯤꯜꯂꯝꯃꯤ꯫ ꯑꯗꯨꯒ ꯑꯍꯜ ꯑꯅꯤ ꯑꯗꯨꯒꯤ ꯏꯪꯈꯣꯜ ꯑꯗꯨ ꯀꯅꯥꯝꯇꯅ ꯃꯍꯩ ꯇꯧꯕ ꯌꯥꯗꯅꯕ ꯇꯧꯔꯝꯂꯒ ꯍꯟꯈ꯭ꯔꯦ꯫ ꯑꯍꯜ ꯑꯅꯤꯗꯨ ꯍꯧꯖꯤꯛꯇꯤ ꯌꯥꯝꯅ ꯅꯨꯡꯉꯥꯏꯅ ꯂꯩꯈ꯭ꯔꯦ, ꯃꯆꯥ ꯅꯤꯉꯣꯜꯁꯤꯡꯗꯨ ꯂꯥꯛꯇꯨꯅ꯫ ꯃꯇꯝ ꯈꯔ ꯂꯩꯔꯒ ꯃꯥꯏꯕꯤ ꯃꯉꯥꯗꯨ ꯀꯣꯅꯨꯡꯗꯒꯤ ꯂꯥꯟꯃꯤꯁꯤꯡꯅ ꯂꯧꯕ ꯂꯥꯛꯇꯨꯅ ꯆꯠꯈ꯭ꯔꯦ꯫ ꯃꯥꯏꯕꯤ ꯃꯉꯥꯗꯨꯅ ꯀꯣꯅꯨꯡꯗ ꯂꯥꯏ ꯇꯤꯟꯒꯤ ꯊꯕꯛ ꯀꯌꯥ ꯇꯧꯔꯝꯃꯤ꯫ ꯃꯤꯑꯣꯏ ꯀꯌꯥꯁꯨ ꯃꯥꯏꯕꯤ ꯃꯉꯥꯗꯨꯕꯨ ꯌꯦꯡꯕ ꯌꯥꯝꯅ ꯂꯥꯛꯅꯔꯝꯃꯤ꯫ ꯅꯤꯡꯊꯧꯒꯤ ꯃꯆꯥꯅꯨꯄꯥ ꯑꯅꯤꯃꯗꯤ ꯃꯥꯏꯕꯤ ꯑꯗꯨ ꯁꯦꯟꯅꯗꯨꯅ ꯂꯩꯈ꯭ꯔꯦ꯫ ꯅꯨꯄꯥ ꯅꯍꯥ ꯑꯃꯠꯇꯅ ꯃꯥꯏꯕꯤꯒ ꯋꯥꯔꯤ ꯁꯥꯟꯅꯕ ꯌꯥꯗꯦ꯫ ꯅꯤꯡꯊꯧꯒꯤ ꯃꯆꯥꯅꯨꯄꯥ ꯑꯍꯜꯒ ꯌꯥꯏꯃꯒꯅ ꯌꯥꯝꯅ ꯇꯝꯊꯤ ꯇꯝꯊꯤꯅ ꯐꯨꯕꯤꯕ ꯇꯧꯕꯤꯔꯝꯃꯤ꯫ ꯃꯤꯠꯌꯦꯡ ꯅꯥꯌꯦꯡꯁꯨ ꯌꯥꯝꯅ ꯍꯩꯅꯗꯕ ꯍꯥꯏꯕꯗꯨ ꯑꯣꯏꯔꯝꯃꯤ꯫ ꯃꯥꯏꯕꯤ ꯃꯦꯝꯆꯥꯅ ꯁꯥꯎꯗꯨꯅ ꯃꯄꯥ ꯅꯤꯡꯊꯧꯗ ꯍꯥꯏꯔꯝꯃꯤ ꯃꯆꯥꯅꯨꯄꯥ ꯑꯅꯤꯒꯤ ꯐꯖꯗꯕ ꯂꯨꯖꯗꯕ ꯃꯇꯧꯁꯤꯡꯗꯣ꯫ ꯅꯤꯡꯊꯧꯅ ꯅꯣꯛꯂꯒ, ꯍꯥ, ꯅꯍꯥ ꯑꯣꯏꯕꯒꯤ ꯄꯪꯉꯥꯎ ꯉꯥꯎꯁꯤꯟꯅꯔꯤꯕ ꯍꯥꯏꯗꯨꯅꯤ꯫ ꯅꯣꯏꯅꯒ ꯃꯁꯛ ꯍꯥꯏꯖꯤꯟꯗꯅ ꯐꯖꯔꯦꯗꯣ꯫ ꯁꯦ, ꯁꯦ, ꯃꯣꯏꯅ ꯇꯧꯕ ꯊꯕꯛꯇ ꯁꯥꯎꯒꯅꯨꯀꯣ꯫ ꯃꯥꯏꯕꯤ ꯅꯣꯏꯅ ꯄꯥꯝꯕ ꯁꯅꯥ ꯂꯨꯄꯥ ꯃꯌꯥꯝ ꯑꯃ ꯄꯤꯒꯅꯤ ꯑꯩꯅ꯫ ꯆꯠꯂꯣ, ꯆꯠꯂꯣ꯫ ꯍꯣꯔꯦꯟꯗꯤ ꯃꯥꯏꯕꯤ ꯖꯒꯣꯏ ꯁꯥꯒꯗꯕꯅꯤ ꯂꯥꯏꯕꯨꯡꯗ꯫ ꯃꯆꯥꯅꯨꯄꯥ ꯑꯅꯤ ꯑꯃꯗꯤ ꯃꯄꯥ ꯑꯩ ꯂꯧꯏ꯫ ꯑꯗꯨꯒ ꯑꯃꯗꯤ ꯄꯨꯔꯥ ꯃꯃꯥꯅꯤ ꯂꯧꯔꯤꯁꯦ꯫" ꯃꯥꯏꯕꯤ ꯃꯦꯝꯆꯥ ꯁꯥꯎꯅꯤꯡꯕꯅ ꯂꯣꯏꯔꯦ꯫ ꯃꯣꯏ ꯃꯔꯤꯁꯨ ꯄꯥꯎꯁꯦ ꯇꯥꯔꯒ ꯃꯩ ꯍꯧꯅ ꯁꯥꯎꯔꯦ꯫ ꯌꯨꯝꯗ ꯍꯜꯂꯁꯦ ꯍꯥꯏꯅꯔꯦ, ꯑꯗꯨꯕꯨ ꯂꯥꯏꯒꯤ ꯊꯧꯔꯝ ꯂꯣꯏꯗꯅ ꯆꯠꯄꯗꯤ ꯐꯠꯇꯦ ꯍꯥꯏꯗꯨꯅ ꯃꯥꯏꯕꯤ ꯃꯦꯝꯆꯥꯅ ꯊꯤꯡꯂꯝꯃꯤ꯫ ꯅꯣꯡ ꯅꯤꯅꯤ ꯂꯩꯔꯒ ꯃꯥꯏꯕꯤ ꯃꯦꯝꯆꯥꯒꯤ ꯌꯨꯝꯗꯒꯤ ꯃꯦꯝꯆꯥꯒꯤ ꯏꯃꯥ ꯀꯟꯅ ꯅꯥꯔꯦ ꯍꯥꯏꯕ ꯄꯥꯎ ꯂꯥꯛꯂꯝꯃꯤ꯫ ꯃꯦꯝꯆꯥꯅ ꯃꯣꯏ ꯃꯔꯤꯗ ꯂꯥꯏꯒꯤ ꯊꯕꯛꯁꯤꯡ ꯑꯗꯨ ꯁꯤꯟꯅꯔꯝꯂꯒ ꯌꯨꯝꯗ ꯆꯠꯈꯤ꯫ ꯅꯤꯡꯊꯧꯒꯤ ꯃꯆꯥ ꯑꯅꯤ ꯑꯗꯨꯗꯤ ꯇꯥꯟꯖꯥ ꯑꯗꯨ ꯐꯪꯕꯗ ꯌꯥꯝꯅ ꯍꯔꯥꯎꯔꯝꯃꯤ꯫ ꯅꯤꯡꯊꯧꯒꯤ ꯃꯆꯥ ꯑꯍꯜꯅ, "ꯌꯥꯏꯃ, ꯇꯥꯟꯖꯥ ꯑꯁꯦ ꯃꯥꯡꯍꯟꯒꯨꯝꯁꯤ꯫ ꯃꯥꯏꯕꯤ ꯃꯦꯝꯆꯥꯗꯨ ꯂꯩꯇ꯭ꯔꯤꯉꯩꯁꯤꯗ ꯃꯥꯏꯕꯤ ꯃꯔꯤꯗꯣ ꯊꯦꯝꯂꯨꯁꯤ ꯂꯥꯎ꯫" "ꯍꯣꯏ ꯇꯥꯆꯧ, ꯑꯇꯣꯝꯕꯗꯣ ꯑꯃꯨꯛ ꯈꯪꯈꯤꯅꯤꯀꯣ꯫ ꯏꯃꯥꯒ ꯑꯇꯣꯝꯕꯒ ꯈꯪꯍꯟꯕ ꯌꯥꯄꯣꯠꯇꯦ꯫" ꯑꯍꯜꯒ ꯌꯥꯏꯃꯒꯗꯨꯅ ꯃꯥꯏꯕꯤꯒꯤ ꯀꯥꯗ ꯏꯈꯪ ꯈꯪꯍꯧꯗꯅ ꯆꯪꯂꯛꯏ꯫ ꯃꯥꯏꯕꯤ ꯃꯔꯤ ꯑꯗꯨꯅ, "ꯑꯦ, ꯀꯔꯤꯅꯣ ꯔꯥꯖꯀꯨꯃꯥꯔ ꯑꯅꯤꯅ ꯃꯥꯏꯕꯤꯒꯤ ꯀꯥꯗ ꯆꯪꯂꯛꯏꯁꯤꯕꯣ? ꯊꯣꯛꯈ꯭ꯔꯣ ꯊꯨꯅ꯫ ꯅꯨꯄꯤꯒꯤ ꯀꯥꯗ ꯀꯔꯝꯕ ꯅꯨꯄꯥꯅ ꯆꯪꯅꯒꯦ?" ꯔꯥꯖꯀꯨꯃꯥꯔ ꯑꯍꯜ ꯑꯗꯨꯅ, "ꯑꯇꯩ ꯆꯪꯕ ꯌꯥꯗ꯭ꯔꯕꯁꯨ ꯑꯩꯈꯣꯏꯗꯤ ꯆꯪꯕ ꯌꯥꯏꯅꯦ꯫ ꯏꯕꯥꯅꯤꯁꯦ ꯂꯩꯄꯥꯛ ꯑꯁꯤꯒꯤ ꯅꯤꯡꯊꯧꯒꯤ ꯃꯆꯥꯅꯨꯄꯥ ꯔꯥꯖꯀꯨꯃꯥꯔꯅꯤꯅꯦ, ꯔꯥꯖꯀꯨꯃꯥꯔ꯫" ꯌꯥꯏꯃꯅ ꯑꯃꯨꯛ ꯍꯥꯏꯔꯛꯏ, "ꯅꯣꯏꯕꯨ ꯁꯅꯥ ꯂꯨꯄꯥ ꯄꯥꯝꯗ꯭ꯔꯣ? ꯏꯕꯥꯅꯤꯅ ꯆꯪꯂꯛꯏꯁꯦ ꯅꯣꯏꯒꯤ ꯄꯦꯟꯅꯅꯕ ꯁꯅꯥ ꯂꯨꯄꯥ ꯃꯌꯥꯝ ꯑꯃ ꯄꯤꯒꯦ ꯍꯥꯏꯗꯨꯅ ꯂꯥꯛꯂꯤꯕꯅꯤꯅꯦ꯫" "ꯑꯦ, ꯀꯔꯤꯒꯤꯅꯣ ꯊꯣꯡ ꯂꯣꯟꯁꯤꯜꯂꯤꯕꯗꯨꯕꯣ? ꯊꯣꯡ ꯍꯥꯡꯉꯨ, ꯅꯠꯇ꯭ꯔꯕꯗꯤ ꯏꯅꯤꯡꯊꯧ ꯇꯥꯅꯅꯕ ꯂꯥꯎꯒꯅꯤ ꯈꯪꯉꯨ꯫" "ꯂꯥꯎ, ꯂꯥꯎ, ꯀꯟꯅ ꯂꯥꯎ꯫ ꯏꯄꯥ ꯅꯤꯡꯊꯧ ꯇꯥꯔꯒ ꯍꯦꯟꯅ ꯕꯦꯔꯥ ꯀꯥꯒꯅꯤ ꯍꯥꯏꯗꯤ ꯈꯪꯗ꯭ꯔꯤꯅꯦꯍꯦ꯫ ꯂꯥꯎ, ꯂꯥꯎ꯫ ꯅꯣꯏ ꯃꯉꯥꯅ ꯑꯁꯨꯛ ꯌꯥꯝꯅ ꯃꯁꯛ ꯐꯖꯔꯤꯕ ꯑꯁꯤꯕꯨ ꯀꯩꯒꯤꯅꯣ? ꯑꯗꯣ ꯅꯣꯏ ꯂꯥꯎ ꯈꯣꯡꯗꯤ ꯇꯧꯒꯅꯨꯍꯦ꯫ ꯐꯖ ꯐꯖꯅ ꯍꯥꯏꯕ ꯌꯥꯅꯁꯦ꯫ ꯀꯃꯥꯏ ꯇꯧꯅꯤ? ꯏꯆꯦ ꯃꯦꯝꯆꯥꯁꯨ ꯂꯩꯇꯦ꯫ ꯑꯩꯈꯣꯏꯅ ꯐꯅ ꯂꯥꯎꯔꯁꯨ ꯇꯥꯔꯔꯣꯏ ꯀꯅꯥꯝꯇꯅ꯫" ꯃꯥꯏꯕꯤ ꯑꯃꯅ, "ꯎꯄꯥꯏ ꯂꯩꯇ꯭ꯔꯕꯅꯤꯅ ꯑꯩꯈꯣꯏꯒꯤ ꯊꯋꯥꯏ ꯃꯥꯡꯕꯕꯨꯗꯤ ꯐꯠꯇꯕ ꯃꯣꯏ ꯑꯅꯤꯁꯦ ꯍꯥꯠꯇꯨꯅ ꯃꯥꯡꯍꯟꯕꯅ ꯐꯩ꯫ ꯃꯣꯏꯒꯨꯝꯕ ꯅꯨꯄꯥꯁꯤꯡꯁꯦ ꯂꯩꯔꯤꯕ ꯃꯈꯩ ꯅꯨꯄꯤ ꯑꯩꯈꯣꯏꯅ ꯋꯥꯔꯤꯕꯅꯤ꯫ "ꯏꯆꯦ ꯃꯦꯝꯆꯥ, ꯑꯩꯈꯣꯏꯕꯨ ꯋꯥꯔꯧꯒꯅꯨꯀꯣ꯫ ꯉꯁꯤꯗꯤ ꯁꯤꯖꯤꯟꯅꯕ ꯌꯥꯗꯕ ꯃꯍꯩꯁꯤꯡ ꯑꯗꯣ ꯁꯤꯖꯤꯟꯅꯔꯒꯦ꯫" ꯅꯤꯡꯊꯧꯒꯤ ꯃꯆꯥ ꯑꯍꯜꯒ ꯌꯥꯏꯃꯒꯅ ꯃꯥꯏꯕꯤ ꯄꯥꯝꯕ ꯍꯦꯟꯃꯟꯈꯤꯕꯅ ꯃꯥꯏꯕꯤ ꯃꯔꯤꯗꯨ ꯂꯥꯏꯅ ꯈꯟꯗꯨꯅ ꯐꯥꯅꯕ ꯆꯣꯡꯁꯤꯜꯂꯛꯂꯝꯃꯤ꯫ ꯑꯗꯨꯕꯨ ꯃꯥꯏꯕꯤ ꯃꯔꯤ ꯑꯗꯨꯗꯤ ꯃꯣꯏꯅ ꯑꯉꯛꯄ ꯃꯍꯩ ꯇꯧꯗꯨꯅ ꯃꯣꯏ ꯑꯅꯤ ꯑꯗꯨ ꯇꯝꯊꯤꯅ ꯃꯇꯦꯛ ꯃꯇꯦꯛ ꯊꯨꯗꯦꯛꯇꯨꯅ ꯍꯥꯠꯂꯝꯃꯤ꯫ "ꯑꯩꯈꯣꯏ ꯍꯧꯖꯤꯛ ꯀꯩꯗꯧꯒꯅꯤ? ꯆꯦꯟꯈ꯭ꯔꯁꯤꯔꯥ ꯑꯩꯈꯣꯏ ꯃꯔꯤ? ꯆꯦꯜꯂꯕꯗꯤ ꯑꯩꯈꯣꯏꯅꯅꯤ ꯍꯥꯏꯕ ꯈꯪꯈ꯭ꯔꯒꯅꯤ꯫ ꯈꯪꯈ꯭ꯔꯕꯗꯤ ꯑꯩꯈꯣꯏ ꯃꯔꯤꯒꯤ ꯊꯋꯥꯏ ꯈꯛꯇ ꯅꯠꯇꯅ ꯑꯩꯈꯣꯏ ꯃꯔꯤꯒꯤ ꯏꯃꯨꯡ ꯃꯅꯨꯡ ꯄꯨꯝꯕ ꯍꯥꯠꯀꯦ ꯍꯥꯏꯔꯅꯤ꯫ ꯑꯗꯨꯗꯤ ꯑꯩꯈꯣꯏ ꯃꯔꯤ ꯍꯧꯖꯤꯛ ꯀꯩꯗꯧꯒꯅꯤ? ꯏꯆꯦ ꯃꯦꯝꯆꯥꯗꯨ ꯂꯩꯔꯝꯂꯕꯗꯤ ꯃꯁꯦ ꯊꯣꯛꯂꯝꯂꯣꯏꯗꯕꯅꯤꯀꯣ꯫ ꯑꯁꯤꯕ ꯑꯅꯤꯁꯦ ꯇꯨꯃꯤꯟꯅ ꯄꯨꯊꯣꯛꯂꯒ ꯃꯐꯝ ꯑꯃꯗ ꯐꯨꯝꯖꯤꯟꯈ꯭ꯔꯁꯦ꯫ ꯑꯗꯨꯒ ꯀꯔꯤꯃꯠꯇ ꯈꯪꯗꯕ ꯁꯥꯗꯨꯅ ꯏꯆꯦ ꯃꯦꯝꯆꯥ ꯂꯥꯛꯄ ꯉꯥꯏꯔꯁꯦ꯫ ꯍꯣꯏ, ꯑꯗꯨꯗꯤ ꯑꯁꯤꯕ ꯑꯁꯦ ꯌꯣꯝꯁꯤꯜꯂꯁꯦ, ꯑꯗꯨꯒ ꯊꯥꯡꯗꯣꯛꯂꯁꯦ꯫ ꯑꯩ ꯃꯄꯥꯟꯗ ꯀꯅꯥ ꯀꯅꯥ ꯂꯥꯛꯀꯦ ꯌꯦꯡꯒꯦ꯫" ꯃꯥꯏꯕꯤ ꯑꯃꯅ ꯊꯣꯡ ꯍꯦꯛ ꯍꯥꯡꯕꯗ ꯅꯤꯡꯊꯧꯗꯨ ꯂꯦꯞꯇꯨꯅ ꯂꯩꯔꯝꯃꯤ, ꯂꯥꯟꯃꯤ ꯈꯔꯒ꯫ ꯑꯁꯦꯡꯕꯗꯤ ꯅꯤꯡꯊꯧ ꯑꯗꯨ ꯃꯥꯏꯕꯤ ꯂꯨꯝꯕ ꯂꯥꯛꯄꯅꯤ, ꯃꯍꯥꯔꯥꯅꯤ ꯈꯪꯍꯟꯗꯅ꯫ "ꯑꯦ, ꯅꯤꯡꯊꯧ ꯑꯩ ꯂꯥꯛꯏ ꯈꯪꯗꯅ ꯑꯩꯅ ꯍꯥꯏꯗ꯭ꯔꯤꯉꯩ ꯃꯥꯏꯕꯤ ꯑꯁꯤꯅ ꯑꯣꯏꯅ ꯊꯣꯡ ꯑꯁꯤ ꯍꯥꯡꯗꯣꯔꯛꯏꯅꯦꯍꯦ꯫ ꯑꯦ, ꯀꯩꯅꯣꯅꯦꯍꯦ, ꯊꯣꯡ ꯑꯃꯨꯛ ꯂꯣꯟꯁꯤꯟꯒꯦ ꯇꯧꯔꯤꯕꯗꯨꯕꯣ? ꯏꯀꯥꯏꯔꯤ ꯃꯥꯜꯂꯦꯅꯦꯍꯦ꯫ ꯑꯣꯏ, ꯁꯅꯥ ꯂꯨꯄꯥ ꯌꯥꯝꯅ ꯄꯤꯗꯣꯏꯅꯤꯅꯦ, ꯑꯩꯅ ꯍꯥꯏꯕꯕꯨ ꯌꯥꯔꯕꯗꯤ꯫ ꯑꯄꯪꯕꯤꯁꯤꯡ ꯑꯁꯤꯗꯤ꯫" "ꯏꯅꯤꯡꯊꯧ, ꯉꯥꯏꯍꯥꯛ ꯂꯩꯔꯒ ꯆꯪꯕꯤꯔꯛꯑꯣ, ꯑꯩꯈꯣꯏ ꯊꯕꯛ ꯑꯃꯠꯇ ꯂꯣꯏꯁꯤꯟꯈꯤꯒꯦ꯫" "ꯀꯔꯤ ꯊꯕꯛꯅꯣꯅꯦꯍꯦ? ꯅꯤꯡꯊꯧ ꯑꯩ ꯈꯪꯕ ꯌꯥꯗꯕ ꯊꯕꯛꯂꯅꯦ?" ꯅꯤꯡꯊꯧ ꯑꯗꯨꯅ ꯊꯣꯡꯗꯨ ꯅꯝꯈꯥꯏꯗꯨꯅ ꯆꯪꯂꯛꯏ꯫ ꯅꯤꯡꯊꯧ ꯑꯗꯨꯅ ꯃꯆꯥꯅꯨꯄꯥ ꯑꯅꯤꯗꯨ ꯁꯨꯇꯦꯛ ꯅꯥꯇꯦꯛ ꯇꯥꯔꯒ ꯂꯩꯕꯗꯨ ꯎꯏ꯫ "ꯑꯦ, ꯑꯩꯒꯤ ꯏꯆꯥ ꯑꯍꯜꯒ ꯌꯥꯏꯃꯒꯁꯤꯗꯤ ꯅꯣꯏ ꯃꯔꯤꯅ ꯍꯥꯠꯂꯕꯀꯣ? ꯂꯥꯟꯃꯤꯁꯥ, ꯃꯣꯏ ꯃꯔꯤ ꯑꯁꯤ ꯐꯥꯖꯤꯜꯂꯨ꯫ ꯏꯕꯨꯡꯉꯣ, ꯑꯣ, ꯏꯄꯥꯒ ꯃꯥꯟꯅꯖꯕ ꯏꯆꯥ ꯑꯅꯤꯁꯦ ꯀꯔꯤ ꯈꯨꯍꯥꯠꯅꯣ ꯍꯥꯠꯂꯤꯕꯁꯤꯕꯣ? ꯃꯇꯨꯞ ꯇꯥꯔꯦ ꯍꯥꯏꯕ꯫" ꯂꯥꯟꯃꯤꯁꯤꯡ ꯑꯗꯨꯅ ꯅꯤꯡꯊꯧꯗ ꯃꯆꯥꯅꯨꯄꯥ ꯑꯅꯤꯒꯤ ꯃꯔꯝꯗ ꯋꯥꯔꯤ ꯂꯤꯔꯤ꯫ ꯃꯁꯥ ꯀꯟꯅꯅꯕ ꯍꯣꯠꯅꯕꯗ ꯍꯥꯠꯄꯅꯤ ꯍꯥꯏꯗꯨꯅ, ꯑꯗꯨꯕꯨ ꯇꯥꯈꯤꯗꯔꯦ꯫ ꯅꯤꯡꯊꯧꯅ ꯃꯣꯏ ꯃꯔꯤꯕꯨ ꯐꯥꯅꯅꯕ ꯍꯣꯠꯅꯕꯗ ꯃꯥꯏꯕꯤ ꯃꯔꯤ ꯑꯗꯨꯅ ꯂꯥꯟꯃꯤꯁꯤꯡ ꯑꯗꯨꯒ ꯑꯀꯟꯕ ꯃꯑꯣꯡꯗ ꯂꯥꯟ ꯇꯧꯔꯝꯃꯤ, ꯑꯗꯨꯕꯨ ꯂꯥꯟꯃꯤꯅ ꯌꯥꯝꯕ ꯍꯦꯟꯈꯤꯕꯅ ꯃꯥꯏꯕꯤ ꯃꯔꯤꯗꯨ ꯐꯥꯔꯝꯃꯤ꯫ ꯐꯥꯔꯕ ꯃꯇꯨꯡꯗ ꯃꯈꯣꯡ ꯃꯈꯨꯠ ꯄꯨꯟꯁꯤꯟꯗꯨꯅ ꯅꯣꯡꯉꯥꯟꯕꯒꯤ ꯑꯌꯨꯛ ꯑꯉꯟꯕꯗ ꯃꯆꯥ ꯑꯅꯤ ꯍꯥꯠꯄꯒꯤ ꯃꯔꯥꯜꯗ ꯊꯧꯔꯤ ꯌꯥꯟꯗꯨꯅ ꯀꯣꯅꯨꯡꯗ ꯍꯥꯠꯂꯝꯃꯤ꯫ ꯔꯥꯖꯀꯨꯃꯥꯔ ꯑꯇꯣꯝꯕꯒ ꯃꯃꯥꯒꯅ ꯃꯥꯏꯕꯤ ꯃꯔꯤꯗꯨ ꯍꯥꯠꯇꯅꯕ ꯌꯥꯝꯅ ꯀꯟꯅ ꯊꯤꯡꯂꯝꯃꯤ꯫ ꯃꯆꯥ ꯑꯅꯤꯗꯨ ꯑꯣꯛꯇꯦ ꯈꯪꯕꯅꯤꯅ꯫ ꯄꯥꯎ ꯑꯁꯤ ꯇꯥꯕꯗ ꯃꯥꯏꯕꯤ ꯃꯦꯝꯆꯥꯗꯨ ꯀꯣꯅꯨꯡꯗ ꯀꯞꯇꯨꯅ ꯂꯥꯛꯂꯝꯃꯤ, ꯑꯗꯨꯒ ꯃꯥꯏꯕꯤ ꯃꯔꯤ ꯑꯗꯨꯒꯤ ꯊꯧꯔꯤ ꯌꯥꯜꯂꯒ ꯍꯥꯠꯐꯝ ꯑꯗꯨꯗ ꯃꯣꯏ ꯃꯔꯤ ꯑꯗꯨꯕꯨ ꯀꯧꯗꯨꯅ ꯌꯥꯝꯅ ꯀꯞꯂꯝꯃꯤ꯫ ꯃꯦꯝꯆꯥ ꯌꯥꯝꯅ ꯁꯥꯎꯔꯝꯃꯤ꯫ ꯃꯥꯏꯕꯤ ꯃꯦꯝꯆꯥ ꯑꯗꯨꯅ ꯁꯥꯎꯕꯗꯨ ꯎꯕꯗ ꯃꯍꯥꯔꯥꯅꯤꯒ ꯑꯇꯣꯝꯕꯒꯅ ꯂꯩꯕꯥꯛ ꯑꯁꯤ ꯀꯩꯅꯣꯝꯃꯗꯤ ꯊꯣꯛꯂꯅꯤ ꯍꯥꯏꯕ ꯈꯪꯂꯝꯃꯤ꯫ ꯅꯤꯡꯊꯧꯅ, "ꯃꯥꯏꯕꯤ ꯃꯦꯝꯆꯥ, ꯅꯪꯅ ꯃꯣꯏ ꯃꯔꯤꯒꯤ ꯑꯗꯨꯛ ꯋꯥꯅ ꯀꯞꯂꯤꯕ, ꯑꯗꯨꯁꯨ ꯄꯣꯛꯃꯤꯟꯅꯕꯁꯨ ꯅꯠꯇꯕ꯫ ꯑꯩꯒꯤꯗꯤ ꯑꯩꯅ ꯍꯦꯛ ꯄꯣꯛꯄ ꯏꯆꯥ ꯑꯅꯤꯅꯤ, ꯃꯣꯏ ꯃꯔꯤꯅ ꯃꯇꯨꯞ ꯇꯥꯔꯒ ꯍꯥꯠꯂꯝꯂꯤꯕꯁꯦ꯫ ꯑꯗꯨꯗꯒꯤ ꯍꯦꯟꯗꯣꯛꯇꯅ ꯑꯩꯕꯨꯁꯨ, ꯑꯩꯒꯤ ꯂꯥꯟꯃꯤꯁꯤꯡꯁꯨ ꯍꯥꯠꯅꯕ ꯇꯧꯔꯤꯕꯅꯤ ꯃꯦꯝꯆꯥ꯫ ꯁꯦ, ꯍꯧꯈ꯭ꯔꯕꯗꯤ ꯍꯧꯈ꯭ꯔꯦ꯫ ꯍꯧꯖꯤꯛ ꯅꯪꯅ ꯂꯩꯕꯥꯛ ꯑꯁꯤꯒꯤ ꯁꯦꯕꯥ ꯇꯧꯒꯗꯕꯅꯤ꯫ ꯃꯣꯏꯗ ꯄꯤꯒꯗꯕ ꯁꯅꯥ ꯂꯨꯄꯥꯁꯤꯡ ꯑꯗꯣ ꯅꯪꯉꯣꯟꯗ ꯂꯣꯏꯅ ꯄꯤꯔꯒꯦ꯫ ꯁꯦ, ꯅꯪꯅ ꯈꯔ ꯋꯥꯈꯜ ꯇꯥꯏ꯫ ꯃꯣꯏ ꯀꯣꯅꯨꯡꯒꯤ ꯂꯥꯏ ꯍꯔꯥꯎꯕꯁꯦ ꯃꯤꯁꯤ ꯃꯤꯅꯥ ꯌꯥꯎꯔꯕꯅꯤꯅꯅꯦ, ꯀꯩꯗꯧꯁꯤꯒꯦ ꯍꯥꯏꯕꯗꯣ ꯅꯪꯅ ꯐꯅꯕ ꯇꯧꯔꯣꯀꯣ꯫" ꯃꯥꯏꯕꯤ ꯃꯦꯝꯆꯥ ꯋꯥ ꯃꯆꯦꯠ ꯑꯃꯠꯇ ꯉꯥꯡꯗ ꯃꯤꯁꯤ ꯃꯤꯅꯥ ꯌꯥꯎꯔꯕꯅꯤꯅ ꯃꯥꯏꯕꯤ ꯃꯦꯝꯆꯥꯅ ꯂꯥꯏꯒꯤ ꯊꯧꯔꯝꯗꯨ ꯂꯣꯏꯁꯤꯜꯂꯝꯃꯤ꯫ ꯑꯗꯨꯒ ꯃꯥꯏꯕꯤ ꯃꯔꯤꯒ ꯄꯨꯟꯅ ꯂꯩꯃꯤꯟꯅꯔꯝꯕ ꯀꯥ ꯑꯗꯨꯗ ꯃꯥꯏꯕꯤ ꯃꯦꯝꯆꯥ ꯆꯪꯗꯨꯅ ꯃꯣꯏ ꯃꯔꯤꯒꯤ ꯃꯐꯤ ꯃꯔꯣꯜ ꯑꯗꯨ ꯀꯣꯟꯗꯨꯅ ꯀꯞꯂꯝꯃꯤ꯫ ꯔꯥꯖꯀꯨꯃꯥꯔ ꯑꯇꯣꯝꯕꯅ, "ꯏꯄꯥ ꯅꯤꯡꯊꯧ, ꯃꯥꯏꯕꯤ ꯃꯦꯝꯆꯥꯁꯤꯕꯨ ꯇꯨꯃꯤꯟꯅ ꯂꯩꯈ꯭ꯔꯅꯤ ꯍꯥꯏꯅ ꯈꯟꯕꯤꯕ꯭ꯔꯥ?" "ꯂꯩꯇ꯭ꯔꯗꯤ ꯀꯩꯅꯣ? ꯃꯥꯏꯕꯤ ꯃꯆꯥ ꯃꯥꯅ ꯀꯔꯤ ꯑꯃꯨꯛ ꯇꯧꯔꯛꯈꯤꯗꯣꯔꯤꯒꯦ? ꯃꯥꯗꯤ ꯂꯥꯏꯔꯗꯅ ꯃꯣꯏ ꯃꯔꯤꯅ ꯐꯥꯎꯕ ꯀꯩꯝꯇ ꯇꯧꯕ ꯉꯝꯗꯗꯅ ꯅꯄꯥꯅ ꯊꯧꯔꯤ ꯌꯥꯜꯂꯒ ꯍꯥꯠꯂꯤꯕꯗꯨꯅꯤ꯫ ꯃꯣꯏ ꯃꯔꯤꯗꯨꯅ ꯏꯌꯥꯝꯕ ꯑꯅꯤꯗꯣ ꯀꯩꯁꯨ ꯂꯩꯇꯅ ꯃꯇꯨꯞ ꯇꯥꯔꯒ ꯍꯥꯠꯈꯤꯕꯗꯣ ꯏꯄꯥ ꯅꯤꯡꯊꯧꯕꯨ ꯀꯥꯎꯔꯕ꯭ꯔꯣ?" "ꯀꯔꯤ? ꯑꯇꯣꯝꯕ, ꯅꯪꯅ ꯍꯥꯏꯅꯤꯡꯂꯤꯕ ꯑꯁꯦ? ꯃꯥꯏꯕꯤ ꯃꯦꯝꯆꯥꯅ ꯑꯩꯉꯣꯟꯗ ꯀꯔꯤꯒꯨꯝꯕ ꯈꯔ ꯇꯧꯔꯛꯀꯗꯕ ꯑꯣꯏꯔꯕꯗꯤ ꯍꯧꯖꯤꯛꯃꯛ ꯃꯥꯏꯕꯤ ꯃꯦꯝꯆꯥ ꯑꯁꯤꯁꯨ ꯃꯣꯏ ꯃꯔꯤꯒꯤ ꯃꯇꯨꯡꯗ ꯊꯥꯈꯤꯒꯅꯤ꯫" "ꯏꯄꯥ ꯅꯤꯡꯊꯧ, ꯃꯥꯏꯕꯤ ꯃꯦꯝꯆꯥꯁꯦ ꯏꯄꯥ ꯅꯤꯡꯊꯧꯅ ꯃꯔꯥꯜ ꯂꯩꯇꯅ ꯍꯥꯠꯄꯤꯈ꯭ꯔꯕ ꯃꯥꯏꯕꯤ ꯃꯔꯤ ꯑꯗꯨꯒ ꯃꯥꯟꯅꯗꯦꯅꯦꯍꯦ꯫ ꯃꯥꯏꯕꯤ ꯃꯦꯝꯆꯥꯁꯦ ꯑꯆꯝꯕ ꯃꯥꯏꯕꯤ ꯅꯠꯇꯦ, ꯏꯄꯥ ꯅꯤꯡꯊꯧ꯫" "ꯍꯩ, ꯀꯔꯤꯅꯣ ꯅꯪꯅ ꯑꯩꯕꯨ ꯀꯤꯍꯟꯅꯕ ꯍꯣꯠꯅꯔꯤꯕꯁꯦ? ꯅꯌꯥꯝꯕꯗꯣ ꯍꯥꯠꯄꯒꯤ ꯅꯠꯇ꯭ꯔꯣ ꯑꯩꯅ ꯃꯣꯏ ꯃꯔꯤꯁꯦ ꯍꯥꯠꯂꯤꯁꯦ? ꯅꯪꯗꯤ ꯅꯌꯥꯝꯕ ꯑꯅꯤꯗꯣ ꯅꯨꯡꯁꯤꯗꯕ꯭ꯔꯅꯦꯍꯦ?" "ꯅꯨꯡꯁꯤ꯫ ꯅꯨꯡꯁꯤꯔꯕꯁꯨ ꯏꯌꯥꯝꯕ ꯑꯅꯤꯗꯣ ꯐꯠꯇꯦꯅꯦ, ꯏꯄꯥ ꯅꯤꯡꯊꯧ꯫ ꯀꯔꯤ ꯇꯧꯕꯒꯤ ꯃꯥꯏꯕꯤ ꯃꯔꯤ ꯑꯗꯨꯒꯤ ꯀꯥꯗ ꯅꯨꯃꯤꯗꯥꯡ ꯑꯗꯨꯗ ꯀꯩꯗꯧꯕ ꯆꯪꯂꯨꯔꯤꯕꯅꯣ? ꯑꯩ ꯂꯣꯏꯅ ꯈꯪꯉꯤ, ꯏꯄꯥ ꯅꯤꯡꯊꯧ꯫" "ꯈꯪꯂꯕꯗꯤ ꯀꯔꯤꯒꯤ ꯋꯥ ꯃꯈꯥ ꯇꯥꯔꯤꯕꯅꯣ? ꯆꯠꯈ꯭ꯔꯣ, ꯆꯠꯂꯣ꯫ ꯅꯃꯥꯒꯤ ꯃꯅꯥꯛꯇ ꯂꯩꯔꯨꯆꯣ꯫" ꯑꯇꯣꯝꯕ ꯊꯣꯛꯈ꯭ꯔꯦ꯫ ꯃꯄꯥ ꯅꯤꯡꯊꯧ ꯀꯤꯁꯨ ꯀꯤ, ꯇꯧꯐꯝꯁꯨ ꯈꯪꯗꯅ ꯂꯩꯍꯧꯏ꯫ "ꯃꯥꯏꯕꯤ ꯃꯆꯥ ꯃꯥꯅ ꯑꯩꯉꯣꯟꯗ ꯀꯩꯗꯧꯕ ꯉꯝꯗꯣꯏꯅꯣꯅꯦ? ꯁꯅꯥ ꯂꯨꯄꯥ ꯄꯟꯕꯗ ꯋꯥ ꯐꯥꯎꯕ ꯍꯥꯏꯕ ꯉꯝꯗꯕ ꯅꯨꯄꯤ ꯃꯥꯅ ꯀꯩꯗꯧꯗꯣꯏꯅꯣꯅꯦ? ꯍꯦꯟꯅ ꯁꯅꯥ ꯄꯤꯔꯒ ꯊꯦꯝꯂꯒ ꯂꯣꯏꯔꯦ꯫ ꯑꯗꯨꯒ ꯑꯩꯒꯤ ꯑꯔꯣꯟꯕ ꯅꯨꯄꯤ ꯑꯣꯏꯊꯣꯛꯀꯦ꯫ ꯃꯥꯏꯕꯤ ꯃꯦꯝꯆꯥ ꯑꯗꯨꯕꯨ ꯀꯥꯏꯗ ꯂꯩꯖꯥꯠꯅꯣꯅꯦ? ꯑꯃꯨꯛꯇꯕꯨ ꯃꯁꯛꯇꯨ ꯌꯦꯡꯂꯨꯒꯦꯅꯦ꯫ ꯂꯥꯟꯃꯤ ꯈꯔ ꯌꯥꯝ ꯄꯨꯒꯦ꯫" ꯁꯣꯝꯗꯅ ꯃꯥꯏꯕꯤ ꯃꯦꯝꯆꯥꯅ ꯃꯣꯏ ꯃꯔꯤꯒꯤ ꯃꯐꯤ ꯃꯔꯣꯜ ꯀꯣꯟꯗꯨꯅ ꯀꯞꯅ ꯀꯞꯅ ꯃꯣꯏ ꯃꯔꯤꯒꯤ ꯊꯋꯥꯏꯁꯤꯡ ꯑꯗꯨ ꯀꯧꯔꯝꯃꯤ꯫ ꯃꯣꯏ ꯃꯔꯤꯒꯤ ꯊꯋꯥꯏꯁꯤꯡ ꯑꯗꯨꯅ ꯂꯥꯛꯇꯨꯅ ꯀꯞꯇꯨꯅ ꯋꯥꯔꯤ ꯄꯨꯝꯕ ꯇꯝꯂꯝꯃꯤ꯫ ꯅꯤꯡꯊꯧꯁꯨ ꯂꯥꯛꯄ ꯇꯥꯟꯖꯥ ꯆꯥꯗꯨꯅ ꯃꯣꯏ ꯃꯔꯤꯒꯤ ꯊꯋꯥꯏꯒ ꯃꯥꯏꯕꯤ ꯃꯦꯝꯆꯥꯒ ꯋꯥꯔꯤ ꯁꯥꯟꯅꯕꯗꯨ ꯇꯥꯔꯝꯃꯤ꯫ "ꯏꯆꯦ, ꯅꯪ ꯂꯩꯖꯔꯝꯂꯕꯗꯤ ꯑꯩꯈꯣꯏ ꯃꯔꯤꯁꯦ ꯏꯆꯦꯒꯤ ꯅꯥꯛꯇ ꯍꯔꯥꯎꯅ ꯅꯣꯛꯃꯤꯟꯅꯗꯨꯅ ꯂꯩꯔꯝꯒꯅꯤꯀꯣ ꯏꯆꯦ꯫ ꯏꯆꯦ, ꯅꯤꯡꯊꯧꯕꯨ ꯂꯦꯝꯅ ꯊꯥꯒꯅꯨ꯫ ꯅꯤꯡꯊꯧ ꯌꯥꯝ ꯐꯠꯇꯕ ꯃꯤ꯫ ꯃꯥꯒꯨꯝꯅ ꯐꯠꯇꯕ ꯃꯤ ꯑꯃꯅ ꯅꯤꯡꯊꯧ ꯑꯣꯏꯔꯒ ꯂꯩꯔꯕꯗꯤ ꯂꯩꯕꯥꯛ ꯑꯁꯤꯒꯤ ꯅꯨꯄꯤ ꯑꯣꯏꯕꯤꯁꯤꯡꯁꯦ ꯃꯅꯤꯡ ꯇꯝꯅ ꯑꯃꯠꯇ ꯍꯤꯡꯕ ꯉꯝꯂꯔꯣꯏ ꯏꯆꯦ꯫ ꯃꯣꯏ ꯃꯔꯤꯁꯤꯗꯤ ꯑꯩꯅ ꯍꯥꯠꯈ꯭ꯔꯕꯅꯤ꯫ ꯑꯗꯨꯒ ꯀꯃꯥꯏꯅ ꯑꯃꯨꯛ ꯂꯥꯛꯂꯤꯕꯅꯣꯅꯦ?" ꯃꯥꯏꯕꯤ ꯑꯃꯅ, "ꯏꯆꯦ, ꯏꯆꯦ ꯃꯦꯝꯆꯥ, ꯏꯆꯦ ꯅꯨꯡꯁꯤꯕꯤ, ꯑꯩꯈꯣꯏ ꯑꯃꯨꯛ ꯍꯟꯅ ꯄꯨꯟꯕ ꯐꯪꯂꯔꯣꯏꯀꯣ?" "ꯀꯔꯤꯒꯤ ꯄꯨꯟꯕ ꯐꯪꯂꯣꯏꯗꯣꯏꯅꯣ? ꯏꯆꯦꯅ ꯅꯣꯏꯒꯤ ꯊꯋꯥꯏꯁꯤꯡꯗꯣ ꯑꯃꯠꯇ ꯂꯥꯞꯅ ꯆꯠꯍꯜꯂꯣꯏ ꯑꯩꯒꯤ ꯏꯅꯥꯛꯇꯒꯤ꯫" ꯑꯦ, ꯃꯥꯒꯤꯁꯤ ꯁꯤꯈ꯭ꯔꯕ ꯃꯥꯏꯕꯤ ꯃꯔꯤ ꯑꯗꯨꯒꯤ ꯊꯋꯥꯏ ꯑꯣꯏꯔ ꯃꯥꯜꯂꯦꯅꯦ꯫ ꯍꯩꯁ, ꯏꯆꯥꯅꯨꯄꯥ ꯑꯇꯣꯝꯕꯅ ꯍꯥꯏꯕꯗꯨ ꯆꯨꯝꯗꯣꯏ ꯖꯥꯠꯂꯥ? ꯇꯨꯃꯤꯟꯅ ꯂꯩꯊꯣꯛꯀꯗꯕ ꯃꯥꯏꯕꯤ ꯅꯠꯇꯦ ꯍꯥꯏꯕꯗꯣ꯫ ꯑꯩꯕꯨ ꯃꯥꯏꯕꯤ ꯃꯦꯝꯆꯥ ꯑꯁꯤꯕꯨ ꯄꯥꯝꯃꯨ ꯄꯥꯝꯃꯨꯅ ꯍꯥꯠꯇꯧꯔꯕꯅꯦ꯫ ꯑꯣ, ꯑꯩꯒꯤ ꯅꯨꯄꯤ ꯑꯣꯏꯕ ꯐꯪꯂꯔꯣꯏꯗꯕꯀꯣ꯫ ꯄꯥꯝꯃꯨꯈ꯭ꯔꯦꯗ ꯃꯥꯏꯕꯤ ꯃꯦꯝꯆꯥ꯫ ꯃꯥꯏꯕꯤ ꯃꯔꯤ ꯑꯗꯨꯅ, "ꯑꯁꯦꯡꯕꯔꯣ ꯏꯆꯦ? ꯑꯩꯈꯣꯏꯒꯤ ꯊꯋꯥꯏꯁꯤꯡꯁꯦ ꯏꯆꯦꯒꯤ ꯅꯥꯛꯇ ꯂꯩꯕ ꯌꯥꯒꯗ꯭ꯔꯣ? ꯑꯗꯨ ꯑꯣꯏꯔꯕꯗꯤ ꯄꯨꯛꯐꯠꯇ ꯅꯤꯡꯊꯧꯕꯨ ꯃꯇꯦꯛ ꯃꯇꯦꯛ ꯊꯨꯗꯦꯛꯂꯒ ꯍꯥꯠꯀꯦꯗꯣ꯫" ꯀꯥꯏꯗꯒꯤ ꯏꯁꯤꯡꯅꯣ ꯊꯥꯔꯛꯏꯕꯁꯤꯅ? ꯍꯩꯃꯥ, ꯏꯁꯤꯡ ꯅꯠꯇꯦꯅꯦꯍꯦ, ꯍꯨꯃꯥꯡ ꯑꯣꯏꯔ ꯃꯥꯜꯂꯦꯅꯦ꯫ ꯂꯥꯟꯃꯤ ꯈꯔꯅ, "ꯀꯩꯅꯣ, ꯑꯩꯈꯣꯏꯒꯤ ꯅꯤꯡꯊꯧ ꯑꯁꯤꯅ ꯃꯁꯥ ꯊꯛ ꯊꯛ ꯅꯤꯛꯄ ꯃꯈꯩ ꯍꯨꯃꯥꯡ ꯀꯥꯡꯈꯩ ꯃꯥꯏꯕꯤꯒꯤ ꯀꯥꯒꯤ ꯊꯣꯡꯁꯤꯗ ꯅꯞꯄꯒ ꯂꯩꯔꯤꯕꯁꯤꯕꯣ? ꯃꯥꯏꯕꯤ ꯃꯦꯝꯆꯥ ꯑꯁꯤꯁꯨ ꯍꯥꯠꯀꯦ ꯈꯜꯂꯤꯕ ꯖꯥꯠꯂꯥ? ꯌꯥꯔꯣꯏ, ꯃꯥꯏꯕꯤ ꯃꯦꯝꯆꯥ ꯍꯥꯠꯄꯗꯤ꯫ ꯃꯥꯏꯕꯤ ꯃꯔꯤꯗꯣ ꯍꯥꯠꯈꯤꯕꯒꯤ ꯄꯦꯟꯗ꯭ꯔꯤꯉꯩꯁꯤꯗ꯫ ꯏꯅꯤꯡꯊꯧꯅ ꯍꯥꯏꯕ ꯌꯥꯗ꯭ꯔꯕꯗꯤ ꯑꯩꯈꯣꯏ ꯑꯣꯏꯅ ꯁꯤꯅꯤꯗꯣ꯫ ꯑꯩꯈꯣꯏꯒꯤ ꯅꯤꯡꯊꯧꯁꯦ ꯐꯠꯇꯤ ꯐꯖꯅ ꯐꯠꯇꯕ ꯖꯥꯠꯅꯤ꯫ ꯑꯩꯈꯣꯏ ꯆꯠꯂꯁꯤ꯫ ꯅꯤꯡꯊꯧ ꯃꯊꯟꯇ ꯂꯩꯖꯍꯧꯔꯁꯅꯨ꯫ ꯑꯩꯈꯣꯏ ꯁꯤꯗ ꯁꯨꯝ ꯂꯩꯔꯕꯗꯤ ꯑꯩꯈꯣꯏꯗ ꯃꯥꯏꯕꯤ ꯃꯦꯝꯆꯥ ꯐꯥꯎꯕ ꯍꯥꯠꯂꯣ ꯍꯥꯏꯔꯛꯀꯅꯤ꯫ ꯂꯥꯛꯑꯣ, ꯆꯠꯂꯁꯤ꯫" ꯅꯤꯡꯊꯧ ꯑꯗꯨꯅ, "ꯁꯤ ꯌꯧꯔꯕꯗꯤ ꯃꯥꯏꯕꯤ ꯃꯦꯝꯆꯥ ꯑꯁꯦ ꯐꯥꯍꯧꯗꯕ ꯌꯥꯗ꯭ꯔꯦ꯫ ꯂꯥꯟꯃꯤꯁꯥ! ꯑꯦ, ꯀꯩꯅꯣꯅꯦ? ꯏꯊꯟꯇ ꯉꯥꯏꯔꯒ ꯂꯩꯔꯤꯕꯁꯤꯕꯣ? ꯂꯥꯟꯃꯤꯁꯥ! ꯀꯤꯕꯅ ꯂꯣꯏꯔꯦꯗ ꯑꯩ꯫ ꯍꯩꯃꯥ, ꯂꯥꯟꯃꯤꯁꯥ! ꯀꯥꯏ ꯀꯥꯏ ꯆꯠꯈ꯭ꯔꯒꯦꯅꯦ?" ꯅꯤꯡꯊꯧꯗꯨ ꯌꯥꯝꯅ ꯀꯤꯅ ꯆꯦꯟꯈ꯭ꯔꯦ꯫ ꯂꯥꯟꯃꯤ ꯑꯃꯠꯇ ꯅꯤꯡꯊꯧꯅ ꯍꯥꯏꯕ ꯌꯥꯈꯤꯗ꯭ꯔꯦ꯫ ꯅꯤꯡꯊꯧꯒꯤ ꯅꯨꯄꯤꯒ ꯃꯆꯥꯒꯅꯁꯨ ꯂꯥꯟꯃꯤꯁꯤꯡ ꯑꯗꯨ ꯅꯤꯡꯊꯧꯅ ꯍꯥꯏꯕ ꯌꯥꯗꯅꯕ ꯈꯪꯍꯟꯈ꯭ꯔꯦ꯫ ꯅꯤꯡꯊꯧꯅ ꯂꯥꯟꯃꯤꯁꯤꯡꯗ ꯃꯩ ꯍꯧꯅ ꯁꯥꯎꯔꯝꯃꯤ, ꯑꯗꯨꯕꯨ ꯎꯄꯥꯏꯗꯤ ꯂꯩꯔꯝꯗꯦ꯫ ꯃꯥꯏꯕꯤ ꯃꯦꯝꯆꯥ ꯃꯇꯥ ꯃꯔꯤ ꯑꯗꯨꯒ ꯃꯥꯏꯕꯤ ꯖꯒꯣꯏ ꯁꯥꯃꯤꯟꯅꯗꯨꯅ ꯀꯞꯃꯤꯟꯅꯩ꯫ ꯅꯨꯃꯤꯗꯥꯡ ꯈꯨꯗꯤꯡꯒꯤ ꯇꯣꯏꯅ ꯇꯣꯏꯅ ꯑꯁꯨꯝꯅ ꯀꯞꯃꯤꯟꯅꯩ꯫ ꯅꯤꯡꯊꯧꯒꯤ ꯀꯣꯅꯨꯡ ꯑꯗꯨꯗ ꯃꯥꯏꯕꯤ ꯃꯦꯝꯆꯥꯅ ꯅꯤꯡꯊꯧꯕꯨ ꯐꯅ ꯍꯥꯠꯅꯤꯡꯂꯕꯁꯨ ꯇꯔꯥꯏ ꯇꯔꯥꯏꯅ ꯍꯥꯠꯄ ꯄꯥꯝꯗꯕꯅ ꯇꯟꯖꯥ ꯉꯥꯏꯗꯨꯅ ꯂꯩꯔꯝꯃꯤ꯫ ꯃꯊꯟꯇ ꯉꯥꯏꯔꯕ ꯅꯤꯡꯊꯧꯗꯨ ꯁꯤꯕ ꯀꯤꯕꯅ ꯂꯩꯕꯥꯛ ꯑꯗꯨꯗ ꯍꯩꯔ ꯍꯩꯔꯕ ꯃꯥꯏꯕ ꯃꯥꯏꯕꯤ ꯈꯔꯗ ꯁꯅꯥ ꯈꯥꯎꯖꯥꯎ ꯄꯤꯗꯨꯅ ꯃꯥꯏꯕꯤ ꯃꯦꯝꯆꯥꯕꯨ ꯍꯥꯠꯅꯅꯕ ꯍꯥꯏꯔꯝꯃꯤ꯫ ꯑꯗꯨꯒ ꯃꯥꯏꯕꯤ ꯃꯔꯤꯒꯤ ꯊꯋꯥꯏꯁꯤꯡ ꯑꯗꯨꯁꯨ ꯑꯃꯨꯛ ꯍꯟꯅ ꯂꯥꯛꯍꯟꯗꯅꯕ ꯍꯥꯏꯔꯝꯃꯤ꯫ ꯃꯥꯏꯕ ꯃꯥꯏꯕꯤꯁꯤꯡꯗꯨ ꯃꯥꯏꯕꯤ ꯃꯦꯝꯆꯥꯗ ꯀꯤꯕ ꯐꯥꯎꯔꯝꯃꯤ, ꯑꯗꯨꯕꯨ ꯍꯧꯖꯤꯛꯇꯤ ꯃꯊꯟꯇ ꯉꯥꯏꯔꯕꯅꯤꯅ ꯍꯥꯏꯗꯨꯅ ꯀꯌꯥ ꯊꯧ ꯁꯥꯟꯅꯔꯝꯗꯦ꯫ ꯃꯥꯏꯕꯤ ꯑꯃꯅ, "ꯁꯅꯥꯁꯦ ꯁꯨꯃꯥꯏꯅ ꯁꯨꯝ ꯐꯪꯗꯣꯏ ꯑꯣꯏꯔꯗꯤ ꯑꯩꯗꯤ ꯃꯥꯏꯕꯤ ꯃꯦꯝꯆꯥꯁꯦ ꯍꯟꯖꯤꯟ ꯍꯟꯖꯤꯟꯅꯕꯨ ꯍꯥꯠꯀꯦ ꯍꯥꯏꯔꯤꯕꯅꯤ꯫" ꯃꯥꯏꯕꯤ ꯑꯃꯅ ꯑꯃꯨꯛ ꯍꯥꯏꯔꯛꯏ, "ꯉꯁꯤ ꯅꯨꯃꯤꯗꯥꯡꯁꯦ ꯃꯥꯏꯕꯤ ꯃꯦꯝꯆꯥꯒꯤ ꯑꯔꯣꯏꯕ ꯑꯣꯏꯍꯟꯁꯤ꯫ ꯑꯩ ꯍꯌꯦꯡ ꯊꯕꯛ ꯂꯩ, ꯁꯤꯗ ꯀꯨꯏꯅ ꯂꯩꯕ ꯌꯥꯔꯣꯏ꯫ ꯉꯁꯤ ꯑꯍꯤꯡꯁꯤꯗ ꯊꯕꯛꯁꯦ ꯂꯣꯏꯁꯤꯜꯂꯁꯤ꯫" ꯑꯁꯨꯝꯅ ꯅꯨꯃꯤꯗꯥꯡ ꯌꯧꯔꯛꯄꯒ ꯃꯥꯏꯕ ꯃꯥꯏꯕꯤꯁꯤꯡ ꯑꯗꯨꯅ ꯃꯥꯏ ꯃꯥꯒꯤ ꯍꯩꯖꯕ ꯃꯍꯩ ꯇꯧꯗꯨꯅ ꯃꯥꯏꯕꯤ ꯃꯦꯝꯆꯥꯒꯤ ꯀꯥꯗ ꯆꯪꯂꯝꯃꯤ꯫ ꯉꯥꯏꯍꯥꯛ ꯂꯩꯔꯒ ꯃꯥꯏꯕ ꯃꯥꯏꯕꯤꯁꯤꯡ ꯑꯗꯨ ꯑꯀꯤꯕ ꯐꯤꯕꯝ ꯑꯃꯒ ꯂꯣꯏꯅꯅ ꯂꯥꯎꯔꯒ ꯐꯤꯕꯝ ꯀꯥꯏꯅ ꯆꯦꯟꯊꯣꯔꯛꯏ꯫ ꯑꯗꯨꯒ ꯃꯥꯏꯕ ꯃꯥꯏꯕꯤꯁꯤꯡ ꯑꯗꯨ ꯀꯣꯅꯨꯡ ꯑꯗꯨ ꯊꯥꯗꯣꯛꯇꯨꯅ ꯁꯅꯥꯒ ꯑꯃꯠꯇ ꯄꯨꯗꯅ ꯅꯨꯃꯤꯗꯥꯡ ꯑꯗꯨꯗ ꯂꯣꯏꯅ ꯆꯦꯟꯅꯈꯤꯔꯝꯃꯤ꯫ ꯃꯥꯏꯕꯤ ꯃꯦꯝꯆꯥ ꯍꯦꯟꯅ ꯁꯥꯎꯈꯤꯕꯅ ꯃꯥꯒꯤ ꯃꯇꯥ ꯃꯔꯤ ꯑꯗꯨꯒꯤ ꯊꯋꯥꯏꯁꯤꯡ ꯑꯗꯨ ꯀꯧꯔꯗꯨꯅ ꯅꯤꯡꯊꯧꯕꯨ ꯂꯥꯛꯅꯕ ꯌꯥꯕ ꯂꯥꯛꯅꯔꯕ ꯃꯇꯨꯡꯗ ꯍꯥꯠꯈꯤꯅꯕ ꯍꯥꯏꯔꯝꯃꯤ꯫ ꯅꯨꯃꯤꯗꯥꯡꯒꯤ ꯃꯇꯝꯅꯤ꯫ ꯅꯤꯡꯊꯧꯗꯤ ꯃꯥꯏꯕꯤ ꯃꯦꯝꯆꯥꯗꯨ ꯁꯤꯔꯝꯂꯅꯤ ꯈꯟꯗꯨꯅ ꯃꯥꯒꯤ ꯐꯃꯨꯡꯗ ꯍꯤꯞꯂꯤ꯫ ꯃꯥꯏꯕꯤ ꯃꯦꯝꯆꯥꯒꯤ ꯃꯇꯥ ꯃꯔꯤ ꯑꯗꯨꯒꯤ ꯊꯋꯥꯏꯁꯤꯡ ꯑꯗꯨ ꯅꯤꯡꯊꯧꯒꯤ ꯀꯥꯗ ꯆꯪꯂꯛꯇꯨꯅ ꯃꯥꯏꯕꯤ ꯑꯃꯅ ꯄꯦꯅꯥ ꯇꯞꯅ ꯈꯣꯡꯗꯨꯅ ꯖꯒꯣꯏ ꯁꯥꯔꯛꯏ꯫ ꯅꯤꯡꯊꯧꯒꯤ ꯃꯪꯂꯥꯟꯗ ꯃꯥꯒꯤ ꯀꯥꯗ ꯃꯥꯏꯕꯤ ꯃꯔꯤ ꯑꯗꯨꯒꯤ ꯊꯋꯥꯏꯁꯤꯡ ꯑꯗꯨꯅ ꯄꯦꯅꯥ ꯈꯣꯡꯗꯨꯅ ꯖꯒꯣꯏ ꯁꯥꯕꯗꯨ ꯎꯔꯝꯃꯤ꯫ ꯅꯤꯡꯊꯧ ꯀꯤꯕꯅ ꯃꯃꯤꯠ ꯄꯥꯡꯕ ꯉꯝꯗꯅ ꯃꯪꯑꯥꯛꯅꯩ꯫ ꯅꯤꯡꯊꯧ ꯎꯆꯤꯟ ꯅꯥꯆꯤꯟꯅ ꯌꯥꯝꯅ ꯋꯥꯅ ꯍꯨꯃꯥꯡꯅ ꯄꯨꯝꯆꯣꯠ ꯆꯣꯠꯅ ꯃꯤꯠ ꯄꯥꯡꯊꯣꯔꯛꯄꯗ ꯃꯥꯒꯤ ꯀꯥꯗꯨꯗ ꯃꯥꯏꯕꯤ ꯃꯔꯤꯗꯨ ꯊꯧꯔꯤ ꯌꯥꯜꯂꯒ ꯍꯥꯏꯔꯒ ꯂꯩꯔꯝꯃꯤ꯫ "ꯑꯦ, ꯅꯠꯇꯦ, ꯅꯠꯇꯦ꯫ ꯃꯁꯤꯕꯨ ꯑꯣꯏꯊꯣꯛꯄ ꯌꯥꯕ꯭ꯔꯥ? ꯃꯪꯅꯤ ꯃꯪ꯫ ꯀꯅꯥ ꯀꯅꯥ ꯂꯩꯒꯦ? ꯂꯟꯃꯤꯁꯥ, ꯇꯥꯕ꯭ꯔꯣ?" "ꯏꯅꯤꯡꯊꯧ, ꯃꯪ ꯅꯠꯇꯦ, ꯇꯥꯏꯕꯪꯅꯤ꯫ ꯉꯛꯁꯝꯗ ꯊꯧꯔꯤ ꯊꯨꯔꯒ ꯈꯣꯡ ꯈꯨꯠ ꯄꯨꯟꯁꯤꯟꯗꯨꯅ ꯍꯥꯏꯕ ꯁꯥꯟꯅꯕꯁꯦ ꯅꯨꯡꯉꯥꯏꯖꯥꯠꯅꯤ, ꯏꯅꯤꯡꯊꯧ꯫" "ꯆꯠꯈ꯭ꯔꯣ, ꯆꯠꯈ꯭ꯔꯣ, ꯑꯩꯒꯤ ꯅꯥꯛꯇ ꯆꯪꯂꯛꯀꯅꯨ꯫" "ꯏꯅꯤꯡꯊꯧꯁꯨ ꯅꯨꯡꯉꯥꯏꯕ꯭ꯔꯥ ꯌꯦꯡꯉꯨ ꯂꯥꯎ꯫ ꯏꯅꯤꯡꯊꯧꯒꯤ ꯉꯛꯁꯝꯗ ꯊꯧꯔꯤꯁꯦ ꯍꯨꯛꯄꯤꯒꯦ꯫ ꯁꯦ, ꯊꯥꯡꯒ ꯄꯥꯏꯔꯒ ꯍꯥꯏꯔꯤꯁꯤꯗꯤ ꯌꯥꯝ ꯅꯣꯛꯅꯤꯡꯉꯦ꯫ ꯑꯗꯨꯒ ꯑꯃꯨꯛ ꯆꯦꯟꯈ꯭ꯔꯦꯅꯦꯍꯦ꯫ ꯑꯥꯏ, ꯀꯗꯥꯏ ꯇꯥꯅ ꯆꯦꯟꯗꯧꯔꯤꯒꯦ? ꯆꯦꯜꯂꯨ, ꯆꯦꯜꯂꯨ꯫" ꯅꯤꯡꯊꯧꯗꯨ ꯃꯥꯏꯀꯩ ꯈꯪꯗ ꯂꯥꯎꯗꯨꯅ ꯀꯣꯏꯆꯦꯟ ꯆꯦꯜꯂꯤ꯫ ꯀꯅꯥꯝꯇꯅ ꯃꯥꯒꯤ ꯈꯣꯟꯖꯦꯜ ꯇꯥꯔꯝꯗꯦ꯫ ꯂꯥꯟꯃꯤꯁꯤꯡꯗꯨ ꯇꯨꯝ ꯇꯨꯝꯗꯨꯅ ꯂꯩꯅꯔꯝꯃꯤ꯫ ꯅꯤꯡꯊꯧ ꯑꯀꯣꯟꯕꯗꯗꯤ ꯃꯥꯏꯕꯤ ꯃꯔꯤ ꯍꯥꯠꯐꯝ ꯃꯐꯝ ꯑꯗꯨ ꯌꯧꯔꯛꯂꯦ꯫ ꯅꯤꯡꯊꯧ ꯑꯗꯨꯅ ꯂꯥꯎ ꯈꯣꯡꯗꯨꯅ ꯊꯥꯡ ꯍꯥꯏꯕ ꯑꯗꯨ ꯃꯥꯏꯕꯤ ꯃꯦꯝꯆꯥꯅ ꯑꯃꯨꯛ ꯀꯣꯅꯨꯡ ꯑꯗꯨꯗ ꯂꯩꯕ ꯃꯤꯄꯨꯝ ꯈꯨꯗꯤꯡꯃꯛ ꯇꯥꯍꯟꯗꯨꯅ ꯂꯣꯏꯅ ꯆꯦꯟꯊꯣꯛꯅꯔꯛꯂꯦ꯫ ꯑꯗꯨꯒ ꯌꯦꯡꯅꯔꯦ ꯅꯤꯡꯊꯧꯗ꯫ ꯅꯤꯡꯊꯧꯗ ꯃꯊꯟꯇ ꯊꯥꯡ ꯄꯪꯍꯥꯏꯗ ꯍꯥꯏ, ꯂꯥꯎ ꯈꯣꯡꯗꯨꯅ ꯂꯥꯜꯂꯦ ꯍꯥꯏꯅꯁꯨ ꯀꯞꯄꯤ꯫ ꯃꯆꯥ ꯑꯇꯣꯟꯕ ꯑꯗꯨꯅ ꯃꯄꯥꯗꯨ ꯐꯠꯇ꯭ꯔꯕꯁꯨ ꯃꯄꯥ ꯑꯣꯏꯕꯅꯤꯅ ꯀꯟꯅꯕ ꯆꯦꯜꯂꯛꯏ, ꯑꯗꯨꯕꯨ ꯅꯪꯗ꯭ꯔꯦ꯫ ꯅꯤꯡꯊꯧ ꯑꯗꯨ ꯃꯈꯨꯠ ꯅꯥꯝꯃꯅ ꯃꯁꯥ ꯃꯊꯟꯇ ꯄꯥꯏꯔꯤꯕ ꯊꯥꯡ ꯑꯗꯨꯅ ꯃꯈꯣꯡ ꯃꯈꯨꯠꯁꯤꯡ ꯑꯗꯨ ꯊꯥꯡꯅ ꯌꯥꯟꯁꯤꯜꯂꯤ, ꯀꯛꯊꯠꯂꯤ꯫ ꯑꯔꯣꯏꯕꯗ ꯃꯉꯛ ꯑꯗꯨ ꯀꯛꯆꯔꯝꯃꯤ꯫ ꯅꯤꯡꯊꯧ ꯁꯤꯕꯗꯒꯤ ꯀꯣꯅꯨꯡꯗꯨ ꯄꯦꯅꯥꯒꯤ ꯂꯥꯏ ꯍꯔꯥꯎꯕꯒꯤ ꯃꯈꯣꯜꯅ ꯅꯤꯜꯂꯝꯃꯤ꯫ ꯅꯤꯡꯊꯧ ꯍꯥꯠꯂꯕ ꯃꯇꯨꯡꯗ ꯃꯥꯏꯕꯤ ꯃꯦꯝꯆꯥ ꯀꯣꯅꯨꯡꯗꯒꯤ ꯆꯠꯈ꯭ꯔꯦ꯫ ꯃꯥꯒꯤ ꯃꯇꯨꯡꯗ ꯃꯥꯏꯕꯤ ꯃꯔꯤ ꯑꯗꯨꯒꯤ ꯊꯋꯥꯏꯁꯤꯡ ꯑꯗꯨ ꯍꯥꯟꯅꯒꯨꯝꯅ ꯏꯟꯅꯗꯨꯅ ꯅꯨꯃꯤꯠ ꯈꯔꯅꯤ ꯍꯧꯈ꯭ꯔꯦ꯫ ꯑꯇꯣꯝꯕꯅ ꯅꯤꯡꯊꯧ ꯑꯃꯨꯛ ꯑꯣꯏꯗꯨꯅ ꯂꯩꯕꯥꯛ ꯉꯥꯛꯍꯧꯔꯦ꯫ ꯃꯥꯏꯕꯤ ꯃꯦꯝꯆꯥꯒ ꯃꯥꯏꯕꯤꯒꯤ ꯊꯋꯥꯏ ꯃꯔꯤ ꯑꯗꯨꯒꯗꯤ ꯍꯧꯖꯤꯛ ꯄꯨꯟꯗꯨꯅ ꯃꯤꯌꯥꯝꯒꯤ ꯑꯋꯥ ꯑꯅꯥ ꯇꯥꯔꯕꯁꯤꯡꯒꯤ ꯃꯇꯦꯡ ꯄꯥꯡꯗꯨꯅ ꯍꯔꯥꯎ ꯍꯔꯥꯎꯅ ꯑꯃꯨꯛ ꯂꯩꯈꯤꯔꯝꯃꯤ꯫